ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯈ꯭ꯋꯥꯏ ꯄꯨꯝꯅꯃꯛꯄꯨ ꯀꯪꯂꯩ ꯇ꯭ꯔꯥꯟꯁꯂꯦꯠ ꯌꯨꯇ꯭ꯌꯨꯕ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ The Man Who Could Work Miracle ꯍꯥꯏꯔꯤꯕ ꯁꯣꯔꯠ ꯁ꯭ꯇꯣꯔꯤ ꯑꯁꯤꯒꯤ ꯑꯍꯥꯟꯕ ꯁꯔꯨꯛ ꯃꯌꯥꯝꯗ ꯈꯨꯗꯣꯜ ꯇꯝꯖꯈ꯭ꯔꯕ ꯃꯇꯨꯡ, ꯉꯁꯤꯁꯨ ꯁꯣꯔꯠ ꯁ꯭ꯇꯣꯔꯤ ꯑꯁꯤꯒꯤ ꯑꯅꯤꯁꯨꯕ ꯁꯔꯨꯛ ꯄꯨꯗꯨꯅ ꯂꯥꯛꯆꯔꯤ꯫ ꯃꯤꯁꯇꯔ ꯃꯦꯗꯤꯛꯀꯤ ꯃꯌꯨꯝꯗ ꯃꯤꯁꯇꯔ ꯐꯣꯗꯔꯤꯟꯒꯦꯅ ꯃꯥꯒꯤ ꯃꯤꯔꯦꯀꯜ ꯊꯣꯛꯍꯟꯕ ꯉꯝꯕꯒꯤ ꯁꯛꯇꯤ ꯑꯗꯨ ꯑꯦꯛꯁꯄꯦꯔꯤꯃꯦꯟꯠ ꯑꯣꯏꯅ ꯄꯨꯊꯣꯛꯂꯝꯃꯤ꯫ ꯃꯥꯒꯤ ꯃꯤꯔꯦꯀꯜꯅ ꯊꯣꯛꯍꯟꯕ ꯍꯤꯒꯣꯛ ꯃꯆꯨ ꯑꯣꯏꯕ ꯈꯨꯅꯨ ꯑꯗꯨꯅ ꯔꯨꯝ ꯃꯅꯨꯡꯗꯨꯗ ꯃꯁꯥ ꯈꯞ ꯈꯞ ꯇꯧꯅ ꯄꯥꯏꯔꯒ ꯂꯩꯕ ꯑꯗꯨ ꯍꯩꯅꯗ꯭ꯔꯗꯨꯅ, ꯃꯤꯁꯇꯔ ꯐꯣꯗꯔꯤꯟꯒꯦꯅ ꯀꯃꯥꯟ ꯇꯧꯗꯨꯅ ꯈꯨꯅꯨꯗꯨ ꯄꯥꯏꯔꯝꯕꯗꯒꯤ ꯆꯞ ꯂꯦꯞꯍꯜꯂꯤ꯫ ꯑꯗꯨꯒ ꯃꯆꯤ ꯑꯃ ꯐꯥꯎꯕ ꯂꯦꯡꯗ ꯑꯍꯥꯡꯕ ꯃꯥꯂꯪꯗ ꯇꯥꯎꯗꯨꯅ ꯂꯩꯍꯜꯂꯤ꯫ ꯑꯗꯨꯒꯤ ꯃꯇꯨꯡ ꯏꯔꯣꯏ ꯂꯣꯏꯕ ꯑꯣꯏꯅ ꯂꯩ ꯍꯥꯞꯄ ꯕꯥꯎꯜ ꯑꯃꯨꯛ ꯑꯣꯜꯍꯜꯂꯤ꯫ ꯑꯗꯨꯒ ꯉꯁꯥꯏꯒꯤ ꯑꯍꯥꯟꯕꯗ ꯂꯩꯔꯝꯕ ꯇꯣꯕꯦꯀꯣ ꯖꯥꯔ ꯑꯗꯨ ꯑꯃꯨꯛ ꯑꯣꯜꯍꯟꯈꯤ꯫ ꯃꯤꯁꯇꯔ ꯃꯦꯗꯤꯛꯇꯤ ꯃꯥꯒꯤ ꯃꯤꯠꯃꯥꯡꯃꯛꯇꯗ ꯎꯔꯤꯕ ꯊꯣꯛꯂꯤꯕ ꯊꯧꯗꯣꯛ ꯃꯌꯥꯝꯗꯨ ꯎꯕꯗ ꯋꯥ ꯉꯥꯡꯕ ꯐꯥꯎꯕ ꯀꯥꯎꯈ꯭ꯔꯦ꯫ ꯉꯛꯄꯅ ꯈꯝ ꯊꯦꯡꯈ꯭ꯔꯦ꯫ ꯃꯤꯁꯇꯔ ꯐꯣꯗꯔꯤꯟꯒꯦꯗ ꯄꯥꯈꯠꯄꯣꯏ ꯀꯤꯖꯕꯣꯏ ꯇꯧꯅ ꯌꯦꯡꯂꯛꯂꯝꯃꯤ꯫ ꯑꯗꯨꯒ ꯃꯥꯒꯤ ꯃꯃꯥꯡꯗ ꯂꯩꯔꯤꯕ ꯇꯣꯕꯦꯀꯣ ꯖꯥꯔ ꯑꯗꯨ ꯃꯈꯨꯠꯅ ꯇꯥꯞ ꯂꯧꯗꯨꯅ ꯃꯨꯟꯅ ꯌꯦꯡꯉꯤ ꯖꯥꯔ ꯑꯗꯨꯗ꯫ ꯑꯗꯨꯒ ꯑꯃꯨꯛ ꯖꯥꯔꯗꯨ ꯇꯦꯕꯜꯗ ꯊꯝꯂꯒ ꯃꯥꯒꯤ ꯆꯤꯟꯕꯥꯜꯗ ꯊꯣꯔꯛꯄ ꯋꯥꯍꯩ ꯑꯃ ꯍꯥꯏꯔꯛꯂꯝꯃꯤ꯫ "ꯍꯣꯏ, ꯑꯗꯨ?" ꯃꯤꯁꯇꯔ ꯐꯣꯗꯔꯤꯟꯒꯦꯅ ꯑꯃꯨꯛ ꯍꯥꯏꯔꯛꯂꯝꯃꯤ꯫ "ꯍꯧꯖꯤꯛꯇꯤ ꯅꯪ ꯅꯁꯥꯃꯛꯅ ꯑꯩꯒꯤ ꯄꯋꯥꯔ, ꯑꯩꯒꯤ ꯑꯣꯏꯔꯤꯕ ꯀꯟꯗꯤꯁꯟꯁꯤ ꯈꯪꯂꯝꯂꯅꯤ꯫ ꯑꯗꯨꯅ ꯑꯩꯉꯣꯟꯗ ꯑꯃꯨꯛꯇ ꯍꯥꯏꯕꯤꯔꯛꯑꯣ, ꯑꯩꯒꯤ ꯍꯧꯖꯤꯛ ꯑꯣꯏꯔꯤꯕ ꯀꯟꯗꯤꯁꯟꯁꯤꯕꯨ ꯀꯔꯤꯅꯣ?" ꯋꯥꯗꯨ ꯍꯥꯏꯔꯒ ꯃꯤꯁꯇꯔ ꯐꯣꯗꯔꯤꯟꯒꯦꯅ ꯋꯥꯔꯤ ꯀꯌꯥ ꯑꯃ ꯂꯤꯔꯦ꯫ ꯃꯥꯅ ꯃꯇꯧ ꯀꯔꯝꯅ ꯃꯥꯒꯤ ꯄꯋꯥꯔ ꯑꯁꯤ ꯃꯁꯛ ꯈꯪꯂꯛꯈꯤ, ꯄꯋꯥꯔ ꯑꯁꯤꯅ ꯃꯥꯅ ꯀꯔꯤ ꯀꯔꯤ ꯇꯧꯈꯤ ꯍꯥꯏꯕꯅꯆꯤꯡꯕ ꯋꯥꯔꯤꯁꯤꯡ ꯑꯗꯨ ꯂꯣꯏꯅ ꯂꯤꯔꯛꯂꯝꯃꯤ꯫ ꯂꯣꯡ ꯗ꯭ꯔꯦꯒꯣꯟ ꯕꯥꯔꯗ ꯊꯣꯛꯈꯤꯕ ꯂꯦꯟꯇꯔꯟꯒꯤ ꯊꯧꯗꯣꯛꯇꯨꯗꯒꯤ ꯍꯧꯅ ꯃꯥꯅ ꯃꯇꯧ ꯀꯔꯝꯅ ꯄꯨꯂꯤꯁ ꯀꯣꯟꯁꯇꯦꯕꯜ ꯋꯤꯟꯁꯄꯨ ꯅꯣꯔꯣꯛꯇ ꯊꯥꯈꯤꯕꯒꯤ ꯋꯥꯔꯤꯁꯤꯡ ꯑꯗꯨꯁꯨ ꯂꯣꯏꯅ ꯂꯤꯊꯣꯛꯂꯦ, ꯑꯃꯠꯇ ꯆꯤꯠꯊꯗꯅ꯫ ꯋꯥꯔꯤꯗꯨ ꯂꯤꯅ ꯂꯤꯅ ꯃꯤꯁꯇꯔ ꯐꯣꯗꯔꯤꯟꯒꯦꯒꯤ ꯃꯁꯥꯗ ꯂꯩꯔꯝꯕ ꯄꯋꯥꯔ ꯄꯥꯏꯔꯦ ꯍꯥꯏꯕꯒꯤ ꯆꯥꯎꯊꯣꯛꯆꯕ ꯑꯗꯨꯁꯨ ꯇꯞꯅ ꯇꯞꯅ ꯃꯥꯡꯈꯤꯕꯒꯨꯝ ꯇꯧꯏ꯫ ꯃꯤꯁꯇꯔ ꯃꯦꯗꯤꯛꯅꯁꯨ ꯃꯤꯁꯇꯔ ꯐꯣꯗꯔꯤꯟꯒꯦꯕꯨ ꯏꯆꯝ ꯆꯝꯕ ꯃꯤꯑꯣꯏꯕ, ꯑꯣꯔꯗꯤꯅꯔꯤ ꯄꯔꯁꯟ ꯑꯃꯒꯨꯝꯅ ꯎꯕ ꯍꯧꯔꯛꯂꯝꯃꯤ꯫ ꯃꯤꯁꯇꯔ ꯃꯦꯗꯤꯛꯇꯨ ꯃꯤꯁꯇꯔ ꯐꯣꯗꯔꯤꯟꯒꯦꯅ ꯂꯤꯔꯤꯕ ꯋꯥꯔꯤ ꯑꯗꯨ ꯌꯥꯝꯅ ꯃꯨꯟꯅ ꯇꯥꯔꯤ꯫ ꯇꯣꯕꯦꯀꯣ ꯖꯥꯔ ꯑꯗꯨꯅ ꯃꯥꯒꯤ ꯃꯈꯨꯠꯅ ꯄꯥꯏꯔꯤ꯫ ꯃꯤꯁꯇꯔ ꯐꯣꯗꯔꯤꯟꯒꯦꯅ ꯂꯤꯔꯤꯕ ꯋꯥꯔꯤꯗꯨꯒꯤ ꯃꯇꯨꯡ ꯏꯟꯅ ꯃꯤꯁꯇꯔ ꯃꯦꯗꯤꯛꯀꯤ ꯃꯥꯏꯊꯣꯡꯗ ꯑꯦꯛꯁꯄ꯭ꯔꯦꯁꯟꯁꯨ ꯑꯍꯣꯡꯕ ꯅꯥꯏꯔꯝꯃꯤ꯫ ꯃꯤꯁꯇꯔ ꯐꯣꯗꯔꯤꯟꯒꯦꯅ ꯃꯥꯒꯤ ꯕ꯭ꯔꯦꯛꯐꯥꯁꯇ ꯃꯥꯅ ꯃꯥꯒꯤ ꯃꯤꯔꯦꯀꯜꯒꯤ ꯃꯇꯨꯡ ꯏꯟꯅ ꯌꯦꯔꯨꯝ ꯑꯃ ꯊꯣꯛꯍꯟꯕ ꯑꯗꯨꯒꯤ ꯋꯥꯔꯤꯗꯨꯁꯨ ꯂꯣꯏꯅꯃꯛ ꯂꯤꯔꯛꯂꯝꯃꯤ꯫ ꯃꯇꯥꯡꯗꯨ ꯌꯧꯔꯛꯄ ꯃꯇꯝꯗ ꯃꯤꯁꯇꯔ ꯃꯦꯗꯤꯛꯅ ꯃꯈꯨꯠ ꯇꯤꯡꯊꯣꯛꯂꯒ ꯈꯪꯍꯥꯏ ꯍꯥꯏꯔꯛꯂꯝꯃꯤ, "ꯄꯨꯝꯅꯃꯛ ꯑꯣꯏꯊꯣꯛꯄ ꯌꯥꯏ꯫ ꯃꯤꯔꯦꯀꯜ ꯍꯥꯏꯕꯁꯤ ꯑꯣꯏꯊꯣꯛꯄ ꯌꯥꯕ ꯄꯣꯠꯅꯤ꯫ ꯌꯥꯝꯅ ꯁꯤꯟꯊꯥꯅꯤꯡꯉꯥꯏ ꯑꯣꯏꯕ, ꯑꯃꯦꯖꯤꯡ ꯑꯣꯏꯕ ꯄꯣꯠꯁꯛꯅꯤ꯫ ꯃꯤꯔꯦꯀꯜ ꯊꯣꯛꯍꯟꯕ ꯉꯝꯕ ꯄꯋꯥꯔ ꯍꯥꯏꯔꯤꯕꯁꯦ ꯌꯥꯝꯅ ꯇꯥꯡꯕ ꯈꯨꯗꯣꯜ ꯑꯃꯅꯤ꯫ ꯃꯨꯟꯅ ꯊꯤꯖꯤꯜꯂꯨꯔꯕꯗꯤ ꯅꯪꯁꯦ ꯖꯦꯅꯤꯌꯁ ꯍꯥꯏꯕꯗꯣ ꯑꯣꯏꯗꯣꯏꯅꯤ꯫ ꯑꯇꯥꯡꯕ ꯃꯤꯈꯛꯇꯗ ꯆꯦꯟꯕ ꯄꯋꯥꯔ ꯑꯃꯅꯤ ꯍꯧꯖꯤꯛ ꯅꯪꯉꯣꯟꯗ ꯆꯦꯜꯂꯤꯕꯁꯦ꯫ ꯃꯈꯥ ꯇꯥꯎ, ꯅꯪꯒꯤ ꯋꯥꯔꯤꯗꯨ ꯃꯈꯥ ꯁꯝꯊꯔꯣ꯫" ꯃꯤꯁꯇꯔ ꯐꯣꯗꯔꯤꯟꯒꯦꯁꯨ ꯃꯥꯒꯤ ꯋꯥꯔꯤꯗꯨ ꯑꯗꯨꯃꯛ ꯃꯈꯥ ꯇꯥꯏ꯫ ꯄꯨꯂꯤꯁ ꯀꯣꯟꯁꯇꯦꯕꯜ ꯋꯤꯟꯁꯇ ꯃꯥꯅ ꯇꯧꯈꯤꯕ ꯊꯕꯛꯇꯨꯁꯨ ꯂꯣꯏꯅ ꯂꯤꯊꯣꯔꯛꯂꯝꯃꯤ꯫ ꯋꯤꯟꯁꯀꯤ ꯃꯇꯥꯡ ꯌꯧꯔꯛꯄ ꯑꯗꯨꯗꯗꯤ ꯃꯤꯁꯇꯔ ꯃꯦꯗꯤꯛꯁꯨ ꯉꯛꯆꯥꯟꯅꯅ ꯌꯥꯝꯅ ꯏꯟꯇꯔꯦꯁꯇꯦꯗ ꯑꯣꯏꯕ ꯔꯤꯌꯦꯛꯁꯟ ꯑꯃ ꯎꯠꯂꯛꯂꯝꯃꯤ꯫ ꯃꯤꯁꯇꯔ ꯐꯣꯗꯔꯤꯟꯒꯦꯅ ꯍꯥꯏꯔꯛꯂꯝꯃꯤ, "ꯋꯤꯟꯁꯀꯤ ꯃꯇꯥꯡꯁꯤꯅꯤ ꯑꯩꯅ ꯌꯥꯝꯅ ꯈꯪꯅꯤꯡꯕ ꯄꯣꯛꯂꯤꯁꯦ꯫ ꯑꯩꯅ ꯃꯉꯣꯟꯗ ꯌꯥꯝꯅ ꯁꯣꯏꯕ ꯑꯔꯥꯟꯕ ꯑꯃ ꯇꯧꯈ꯭ꯔꯕꯅꯤ꯫ ꯍꯣꯏ, ꯍꯧꯖꯤꯛ ꯍꯧꯖꯤꯛ ꯁꯥꯟ ꯐ꯭ꯔꯥꯟꯁꯤꯁꯀꯣꯗ ꯃꯥ ꯂꯩꯔꯤ꯫ ꯑꯗꯨ ꯑꯣꯏꯔꯁꯨ ꯃꯥ ꯅꯨꯡꯉꯥꯏꯅ ꯂꯩꯕꯗꯤ ꯐꯪꯂꯝꯂꯣꯏ꯫ ꯊꯣꯛꯂꯤꯕ ꯊꯧꯗꯣꯛ ꯄꯨꯝꯕꯁꯦ ꯃꯥꯗꯤ ꯒ꯭ꯌꯥꯟ ꯑꯃꯠꯇ ꯇꯥꯔꯝꯂꯣꯏ꯫ ꯑꯩꯅ ꯃꯔꯝ ꯑꯣꯏꯔꯒ ꯁꯥꯟ ꯐ꯭ꯔꯥꯟꯁꯤꯁꯀꯣꯗ ꯃꯥꯅ ꯃꯇꯣꯝꯇ ꯂꯩꯕꯅꯤ ꯈꯟꯕꯗ ꯑꯩꯕꯨꯁꯨ ꯃꯥꯅ ꯌꯥꯝ ꯊꯤꯅ ꯋꯥꯔꯧꯔꯝꯒꯅꯤ꯫ ꯁꯣꯏꯗꯅ ꯁꯥꯟ ꯐ꯭ꯔꯥꯟꯁꯤꯁꯀꯣꯗꯒꯤ ꯃꯐꯝꯁꯤ ꯇꯝꯅ ꯂꯥꯛꯄꯁꯨ ꯍꯧꯔꯝꯒꯅꯤ꯫ ꯃꯗꯨ ꯈꯪꯕꯗꯒꯤ ꯑꯩꯅꯁꯨ ꯑꯩꯒꯤ will ꯄꯋꯥꯔꯁꯤꯒꯤ ꯃꯇꯦꯡꯅ ꯃꯥꯕꯨ ꯍꯟꯖꯤꯟ ꯍꯟꯖꯤꯟ ꯄꯨꯡ ꯈꯨꯗꯤꯡꯒꯤ ꯁꯥꯟ ꯐ꯭ꯔꯥꯟꯁꯤꯁꯀꯣꯗ ꯂꯩꯅꯕ ꯑꯩꯅ ꯑꯗꯨꯝ ꯁꯤꯟꯕꯅꯤ꯫ ꯃꯥꯅ ꯏꯪꯂꯦꯟꯗ ꯂꯥꯛꯅꯕ ꯇꯤꯀꯦꯠꯀꯨꯝꯕ ꯀꯛꯄ ꯑꯣꯏꯔꯝꯂꯕꯗꯤ ꯄꯩꯁꯥ ꯌꯥꯝꯅ ꯆꯪꯂꯝꯒꯅꯤ꯫ ꯃꯔꯝꯗꯤ ꯑꯩꯅ ꯍꯟꯖꯤꯟ ꯍꯟꯖꯤꯟ ꯃꯥꯁꯦ ꯁꯥꯟ ꯐ꯭ꯔꯥꯟꯁꯤꯁꯀꯣꯗ ꯑꯗꯨꯝ ꯂꯩꯍꯟꯕꯅꯤ꯫ ꯀꯩꯒꯨꯝꯕ ꯃꯥꯁꯦ ꯄꯔꯃꯤꯠ ꯌꯥꯎꯗꯅ ꯆꯪꯂꯛꯄꯗꯒꯤ ꯄꯨꯂꯤꯁꯅ ꯐꯥꯕꯗꯒꯤ ꯖꯦꯜꯗ ꯂꯩꯔꯝꯕ ꯇꯥꯔꯕꯁꯨ, ꯃꯥꯒꯤ ꯗ꯭ꯔꯦꯁꯇꯨꯗ ꯃꯤꯅ ꯅꯣꯛꯅꯕꯤꯒꯅꯤ ꯈꯟꯗꯨꯅ ꯗ꯭ꯔꯦꯁ ꯐꯖꯕ ꯑꯗꯨꯝ ꯁꯦꯠꯍꯟꯕꯅꯤ ꯑꯩꯒꯤ ꯋꯤꯜꯒꯤ ꯃꯇꯦꯡꯅ꯫ ꯑꯩꯁꯨ ꯒ꯭ꯌꯥꯟ ꯇꯥꯗ꯭ꯔꯦ ꯃꯥꯅ ꯑꯣꯏꯔꯝꯒꯗꯕ ꯐꯤꯕꯝꯗꯣ꯫" ꯃꯤꯁꯇꯔ ꯃꯦꯗꯤꯛꯁꯨ ꯌꯥꯝꯅ ꯁꯤꯔꯤꯌꯁ ꯇꯥꯕ ꯁꯛꯐꯝꯗ ꯃꯈꯥ ꯇꯥꯔꯛꯂꯝꯃꯤ, ꯃꯀꯣꯛꯀꯗꯨ ꯇꯞꯅ ꯅꯣꯝꯗꯨꯅ꯫ "ꯅꯪꯅ ꯍꯥꯏꯔꯤꯕꯗꯨꯁꯨ ꯆꯨꯝꯃꯤ꯫ ꯍꯧꯖꯤꯛ ꯍꯧꯖꯤꯛ ꯅꯪꯒꯤ ꯑꯣꯏꯔꯤꯕ ꯄꯣꯖꯤꯁꯟꯁꯦ ꯌꯥꯝꯅ ꯂꯨꯕ ꯄꯣꯖꯤꯁꯟꯅꯤ꯫ ꯀꯔꯝꯅ ꯅꯪꯅ ꯋꯤꯟꯁꯁꯦ ꯃꯇꯝ ꯆꯨꯞꯄꯒꯤ ꯑꯣꯏꯅ ꯁꯥꯟ ꯐ꯭ꯔꯥꯟꯁꯤꯁꯀꯣꯗ ꯊꯝꯗꯣꯏꯅꯣ?" ꯃꯤꯁꯇꯔ ꯐꯣꯗꯔꯤꯟꯒꯦꯅ ꯑꯃꯨꯛ ꯍꯥꯏꯔꯛꯂꯝꯃꯤ, "ꯉꯥꯏꯈꯣ, ꯋꯤꯟꯁꯀꯤ ꯋꯥꯔꯤꯁꯦ ꯉꯥꯏꯍꯥꯛꯇ ꯂꯥꯞꯅ ꯊꯝꯈꯤꯁꯦ꯫ ꯑꯗꯣ ꯑꯩꯉꯣꯟꯗ ꯌꯥꯎꯔꯤꯕ ꯄꯋꯥꯔꯁꯦ ꯕ꯭ꯂꯦꯛ ꯑꯥꯔꯠꯂꯣ? ꯅꯠꯇ꯭ꯔꯒ ꯕ꯭ꯂꯦꯛ ꯃꯦꯖꯤꯛꯇꯤ ꯑꯣꯏꯔꯝꯒꯗꯕ ꯃꯥꯟꯗꯦ꯫ ꯃꯤꯁꯇꯔ ꯃꯦꯗꯤꯛꯅꯗꯤ ꯀꯔꯤꯅꯤ ꯍꯥꯏꯅ ꯈꯟꯕꯤꯕꯒꯦ? ꯑꯩꯒꯤ ꯄꯋꯥꯔꯁꯦ ꯃꯤꯔꯦꯀꯜ ꯊꯣꯛꯍꯟꯕ ꯉꯝꯕꯒꯤ ꯄꯋꯥꯔ ꯑꯣꯏꯗꯣꯏ ꯅꯠꯇ꯭ꯔꯣ? ꯃꯥꯅꯤ, ꯃꯤꯔꯦꯀꯜꯒꯤ ꯄꯋꯥꯔꯅꯤ꯫ ꯈ꯭ꯋꯥꯏꯗꯒꯤ ꯍꯥꯏ ꯀ꯭ꯂꯥꯁ ꯑꯣꯏꯕ ꯄꯋꯥꯔꯅꯤ꯫ ꯋꯥꯗꯨ ꯍꯥꯏꯔꯒ ꯃꯤꯁꯇꯔ ꯐꯣꯗꯔꯤꯟꯒꯦꯗꯨ ꯆꯤꯌꯔꯗꯨꯗ ꯐꯝꯃꯤ꯫ ꯑꯗꯨꯒ ꯃꯈꯨꯠ ꯑꯅꯤꯅ ꯇꯦꯕꯜꯗ ꯊꯝꯂꯒ ꯑꯃꯨꯛ ꯇꯨꯃꯤꯟꯅ ꯐꯝꯈ꯭ꯔꯦ꯫ ꯃꯤꯁꯇꯔ ꯃꯦꯗꯤꯛꯅ ꯃꯁꯥꯗꯨ ꯂꯥꯡꯇꯛꯅꯅ ꯀꯥ ꯑꯗꯨꯗ ꯍꯪꯒꯠ ꯍꯟꯗ ꯆꯠꯇꯨꯅ ꯂꯩ꯫ ꯃꯤꯁꯇꯔ ꯃꯦꯗꯤꯛꯅ ꯍꯥꯏꯔꯛꯂꯝꯃꯤ, "ꯅꯪꯉꯣꯟꯗ ꯍꯧꯖꯤꯛ ꯐꯪꯂꯤꯕ ꯄꯋꯥꯔꯁꯦ ꯑꯟꯂꯤꯃꯤꯇꯦꯗ ꯑꯣꯏꯕ, ꯇꯧꯅꯤꯡꯕꯗ ꯇꯧꯕ ꯉꯝꯕ ꯄꯋꯥꯔꯅꯤ꯫ ꯍꯧꯖꯤꯛ ꯅꯪꯅ ꯇꯧꯕ ꯉꯝꯗꯕ ꯄꯣꯠꯄꯨ ꯀꯔꯤ ꯂꯩꯔꯤꯒꯦ? ꯉꯁꯤꯗꯤ ꯅꯪꯒꯤ ꯄꯋꯥꯔꯁꯦ ꯆꯥꯡꯌꯦꯡ ꯇꯧꯔꯁꯤ꯫ ꯀꯗꯥꯏ ꯐꯥꯎꯕ ꯇꯧꯕ ꯉꯝꯒꯕꯒꯦ ꯍꯥꯏꯕꯗꯣ꯫" ꯑꯁꯨꯝꯅ ꯌꯨꯝꯗꯨꯗꯒꯤ ꯅꯨꯄꯥ ꯑꯅꯤꯗꯨ ꯄꯨꯟꯅ ꯊꯣꯔꯛꯂꯦ꯫ 10 ꯅꯣꯕꯦꯝꯕꯔ 1896, ꯁꯟꯗꯦ ꯅꯨꯃꯤꯠꯀꯤ ꯅꯨꯃꯤꯗꯥꯡꯅꯤ꯫ ꯅꯨꯃꯤꯠꯇꯨꯃꯛꯇꯗꯅꯤ ꯃꯤꯁꯇꯔ ꯃꯦꯗꯤꯛꯅ ꯃꯤꯁꯇꯔ ꯐꯣꯗꯔꯤꯟꯒꯦꯗ ꯃꯥꯒꯤ ꯃꯤꯔꯦꯀꯜ ꯊꯣꯛꯍꯟꯕ ꯉꯝꯕ ꯄꯋꯥꯔ ꯑꯗꯨꯅ ꯀꯗꯥꯏ ꯐꯥꯎꯕ ꯇꯧꯕ ꯉꯝꯃꯤ ꯍꯥꯏꯕꯗꯨ ꯎꯠꯅꯕ ꯏꯟꯁꯄꯌꯔ ꯇꯧꯈꯤꯕ ꯑꯗꯨ꯫ ꯃꯇꯥꯡ ꯑꯁꯤꯗ ꯋꯥꯔꯤꯁꯤꯕꯨ ꯏꯕꯤꯔꯝꯕ H.G. ꯋꯦꯜꯁꯅ ꯋꯥꯔꯤ ꯑꯁꯤꯕꯨ ꯄꯥꯔꯤꯕ ꯑꯃꯗꯤ ꯇꯥꯔꯤꯕ ꯃꯤꯑꯣꯏꯁꯤꯡꯒꯤ ꯑꯦꯇꯦꯟꯁꯟ ꯅꯤꯔꯛꯂꯤ꯫ ꯔꯤꯗꯔ ꯑꯃꯗꯤ ꯂꯤꯁꯅꯔꯁ ꯈꯨꯗꯤꯡꯃꯛꯇ ꯋꯥꯔꯤ ꯑꯁꯤ ꯑꯣꯏꯊꯣꯛꯄ ꯌꯥꯔꯣꯏꯗꯕ, ꯂꯣꯖꯤꯛ ꯌꯥꯎꯗꯕ, ꯁꯦꯝꯖꯤꯟ ꯁꯥꯖꯤꯟꯕ ꯋꯥꯔꯤ ꯑꯃꯅꯤ ꯍꯥꯏꯅ ꯁꯣꯏꯗꯅ ꯈꯜꯂꯝꯒꯅꯤ꯫ ꯀꯩꯒꯨꯝꯕ ꯋꯥꯔꯤ ꯑꯁꯤꯅ ꯑꯁꯦꯡꯕ ꯊꯣꯛꯈꯤꯕ ꯋꯥꯔꯤ ꯑꯣꯏꯔꯒꯗꯤ, ꯃꯤꯁꯇꯔ ꯐꯣꯗꯔꯤꯟꯒꯦꯒꯤ ꯇꯧꯕ ꯉꯝꯕ ꯄꯋꯥꯔꯁꯤꯡ ꯑꯗꯨ ꯈꯕꯔꯗ, ꯃꯦꯒꯥꯖꯤꯟꯗ, ꯑꯇꯩ ꯑꯇꯩꯁꯤꯡꯗ ꯃꯌꯥꯝꯅ ꯂꯣꯏꯅ ꯋꯥꯔꯤ ꯑꯣꯏꯅꯒꯅꯤ ꯍꯥꯏꯅ ꯈꯜꯂꯝꯒꯅꯤ꯫ ꯑꯗꯨꯕꯨ ꯋꯥꯔꯤ ꯑꯁꯤ ꯂꯣꯏꯕ ꯐꯥꯎꯕꯗꯪ ꯇꯥꯕꯤꯌꯨ꯫ ꯋꯥꯔꯤ ꯑꯁꯤꯒꯤ ꯃꯈꯥ ꯇꯥꯔꯛꯄ ꯁꯔꯨꯛꯇ ꯊꯣꯛꯀꯗꯕ ꯊꯧꯗꯣꯛꯁꯤꯡ ꯑꯗꯨꯅ ꯑꯃꯨꯛꯀ ꯍꯦꯟꯅ ꯁꯥꯊꯤꯕ ꯊꯧꯗꯣꯛ ꯑꯃ ꯁꯣꯏꯗꯅ ꯑꯣꯏꯒꯅꯤ꯫ ꯍꯧꯖꯤꯛ ꯍꯧꯖꯤꯛ ꯋꯥꯔꯤ ꯑꯁꯤ ꯇꯥꯔꯤꯕ ꯑꯃꯗꯤ ꯄꯥꯔꯤꯕ ꯃꯤꯌꯥꯝꯁꯤꯡꯗꯨ, ꯍꯥꯏꯕꯗꯤ 1896ꯀꯤ ꯃꯇꯝꯗ ꯂꯩꯔꯝꯕ ꯃꯤꯑꯣꯏꯁꯤꯡ ꯑꯗꯨ ꯌꯥꯝꯅ ꯂꯥꯏꯕꯛ ꯊꯤꯕ ꯊꯧꯗꯣꯛ ꯑꯃꯗ ꯁꯤꯔꯝꯕ ꯌꯥꯏ꯫ ꯑꯗꯨꯕꯨ ꯃꯗꯨ ꯆꯞ ꯆꯥꯕꯤ ꯈꯪꯕ ꯉꯝꯗꯦ꯫ ꯀꯔꯤꯒꯨꯝꯕ ꯃꯈꯣꯏꯅ ꯍꯤꯡꯂꯝꯕ ꯇꯥꯔꯕꯗꯤ ꯀꯝꯗꯧꯅ ꯃꯇꯝꯗꯨꯒꯤ ꯋꯥꯔꯤꯁꯤꯡ ꯑꯗꯨ ꯏꯗꯨꯅ ꯊꯝꯂꯝꯗ꯭ꯔꯤꯕꯅꯣ? ꯃꯁꯤꯒꯤ ꯃꯔꯝꯁꯤ ꯋꯥꯔꯤ ꯑꯁꯤꯒꯤ ꯃꯈꯥ ꯇꯥꯔꯛꯄ ꯁꯔꯨꯛꯇ ꯃꯌꯥꯝ ꯄꯨꯟꯅ ꯈꯪꯃꯤꯟꯅꯁꯤ꯫ ꯑꯍꯥꯟꯕ ꯑꯣꯏꯅꯗꯤ ꯃꯤꯁꯇꯔ ꯐꯣꯗꯔꯤꯟꯒꯦꯅ ꯏꯆꯝ ꯆꯝꯕ, ꯏꯔꯥꯏ ꯂꯥꯏꯕ ꯃꯤꯔꯦꯀꯜ ꯑꯣꯏꯅ ꯎꯠꯂꯝꯃꯤ꯫ ꯀꯔꯤꯁꯨ ꯂꯩꯇꯕ ꯃꯤꯔꯦꯀꯜ ꯃꯆꯥ ꯃꯆꯥ ꯉꯥꯛꯇꯅꯤ ꯃꯤꯁꯇꯔ ꯃꯦꯗꯤꯛꯅ ꯃꯤꯁꯇꯔ ꯐꯣꯗꯔꯤꯟꯒꯦꯗ ꯇꯧꯍꯟꯕꯁꯤꯡ ꯑꯗꯨ꯫ ꯑꯗꯨꯕꯨ ꯃꯤꯔꯦꯀꯜ ꯃꯊꯪ ꯃꯊꯪ ꯑꯁꯨꯝ ꯑꯁꯨꯝ ꯇꯧꯍꯟꯕꯗꯒꯤ ꯃꯈꯣꯏꯁꯨ ꯑꯄꯤꯛꯄ ꯄꯣꯠꯁꯛꯇ ꯃꯤꯔꯦꯀꯜ ꯇꯧꯅꯤꯡꯗ꯭ꯔꯦ꯫ ꯃꯤꯠꯌꯦꯡ ꯁꯥꯟꯅ ꯋꯥꯡꯅ ꯌꯦꯡꯕ ꯍꯧꯔꯛꯂꯦ꯫ ꯑꯆꯧ ꯑꯆꯧꯕ ꯃꯤꯔꯦꯀꯜ ꯑꯣꯏꯅ ꯊꯣꯛꯍꯟꯅꯤꯡꯕꯒꯤ ꯋꯥꯈꯜ ꯆꯦꯜꯂꯛꯂꯦ꯫ ꯃꯤꯔꯦꯀꯜ ꯃꯆꯥ ꯃꯆꯥ ꯈꯔ ꯇꯧꯔꯕ ꯃꯇꯨꯡ ꯃꯈꯣꯏ ꯑꯅꯤꯗꯨ ꯃꯤꯁꯇꯔ ꯃꯦꯗꯤꯛꯀꯤ ꯌꯨꯝ ꯃꯅꯨꯡꯗ ꯆꯪꯂꯛꯇꯨꯅ ꯅꯨꯃꯤꯗꯥꯡꯒꯤ ꯗꯤꯅꯔ ꯆꯥꯅꯕ ꯍꯥꯏꯗꯨꯅ ꯁꯦꯝ ꯁꯥꯔꯦ꯫ ꯌꯨꯁꯨ ꯈꯔ ꯈꯔ ꯊꯛꯅꯕꯒꯤ ꯉꯥꯎꯕ ꯍꯧꯔꯛꯄ ꯇꯥꯏꯃꯤꯡꯗꯨꯅꯤ꯫ ꯃꯤꯁꯇꯔ ꯃꯦꯗꯤꯛꯇꯨ ꯌꯨ ꯊꯛꯅ ꯊꯛꯅ ꯍꯥꯏꯔꯛꯂꯝꯃꯤ, "ꯑꯩꯒꯤ ꯍꯥꯎꯁꯃꯦꯠ ꯑꯣꯏꯅ ꯂꯩꯔꯤꯕꯤ ꯃꯤꯁ ꯃꯦꯟꯆꯤꯟ ꯍꯥꯏꯔꯤꯕ ꯅꯨꯄꯤꯁꯤ ꯌꯨꯗ ꯐꯖꯅ ꯂꯥꯏꯆꯨꯔꯦ꯫ ꯌꯨ ꯊꯛꯅꯕ ꯍꯣꯠꯅꯔꯤꯉꯩ ꯃꯁꯥꯒꯤ ꯃꯊꯧ ꯐꯥꯎꯕ ꯂꯩꯊꯣꯛꯂꯦ꯫ ꯌꯦꯡꯉꯨ, ꯃꯥꯅ ꯁꯦꯝꯂꯤꯕ ꯗꯤꯅꯔꯁꯤ ꯐꯥꯎꯕ ꯑꯁꯨꯛ ꯍꯥꯎꯇ꯭ꯔꯤꯁꯦ ꯌꯦꯡꯉꯨ꯫" ꯃꯤꯁꯇꯔ ꯐꯣꯗꯔꯤꯟꯒꯦꯅ ꯗꯤꯅꯔꯗꯨ ꯃꯌꯥꯗ ꯁꯥꯏꯅ ꯁꯥꯏꯅ ꯍꯥꯏꯔꯛꯂꯝꯃꯤ, "ꯃꯤꯁꯇꯔ ꯃꯦꯗꯤꯛ, ꯅꯪꯒꯤ ꯍꯥꯎꯁꯃꯦꯠ ꯑꯣꯏꯅ ꯂꯩꯔꯤꯕꯤ ꯃꯤꯁ ꯃꯦꯟꯆꯤꯟꯁꯦ ꯑꯩꯒꯤ ꯃꯤꯔꯦꯀꯜꯒꯤ ꯃꯇꯦꯡꯅ ꯍꯦꯟꯅ ꯃꯇꯤꯛ ꯆꯥꯕꯤ ꯅꯨꯄꯤ ꯑꯃ ꯑꯣꯏꯍꯟꯕ ꯉꯝꯒꯅꯤ꯫ ꯌꯨ ꯉꯥꯎꯕꯁꯨ ꯐꯍꯟꯕ ꯉꯝꯒꯅꯤ꯫" ꯃꯤꯁꯇꯔ ꯃꯦꯗꯤꯛꯁꯨ ꯌꯨ ꯊꯛꯂꯝꯕꯒꯤ ꯒ꯭ꯂꯥꯁꯇꯨ ꯇꯦꯕꯜꯗ ꯇꯞꯅ ꯊꯝꯂꯒ ꯉꯛꯆꯥꯟꯅꯅ ꯃꯤꯁꯇꯔ ꯐꯣꯗꯔꯤꯟꯒꯦꯗ ꯌꯦꯡꯂꯛꯂꯝꯃꯤ꯫ "ꯀꯔꯝꯅ ꯃꯤꯔꯦꯀꯜ ꯑꯃꯨꯛ ꯊꯣꯛꯍꯟꯗꯣꯏꯅꯣ? ꯍꯧꯖꯤꯛꯁꯦ ꯑꯍꯤꯡꯒꯤ ꯄꯨꯡ 11 ꯇꯥꯔꯕꯅꯤ꯫ ꯅꯨꯡꯉꯥꯏꯅ ꯇꯨꯝꯃꯝꯃꯅꯤ ꯃꯥꯗꯤ꯫" ꯃꯤꯁꯇꯔ ꯐꯣꯗꯔꯤꯟꯒꯦꯅ ꯑꯃꯨꯛ ꯍꯥꯏꯔꯛꯂꯝꯃꯤ, "ꯃꯥꯅ ꯇꯨꯝꯂꯒ ꯂꯩꯖꯔꯁꯨ ꯑꯩꯅ ꯃꯤꯔꯦꯀꯜ ꯑꯃ ꯃꯉꯣꯟꯗ ꯊꯣꯛꯍꯟꯕꯗ ꯑꯀꯥꯏꯕ ꯀꯔꯤꯁꯨ ꯂꯩꯇꯕ꯭ꯔꯥ ꯍꯥꯏꯅ ꯈꯜꯂꯤ ꯑꯩꯒꯤ ꯑꯣꯏꯅꯗꯤ꯫" ꯃꯤꯀꯨꯞ ꯈꯔꯗꯤ ꯃꯤꯁꯇꯔ ꯃꯦꯗꯤꯛꯅ ꯌꯥꯅꯤꯡꯗꯕ ꯎꯠꯂꯤ ꯃꯤꯁꯇꯔ ꯐꯣꯗꯔꯤꯟꯒꯦꯒꯤ ꯑꯥꯏꯗꯤꯌꯥ ꯑꯗꯨꯗ꯫ ꯑꯗꯨꯕꯨ ꯃꯤꯁꯇꯔ ꯐꯣꯗꯔꯤꯟꯒꯦꯅ ꯒꯤꯔꯤ ꯒꯤꯔꯤ ꯇꯛꯁꯤꯜꯂꯛꯄ ꯑꯗꯨꯗꯗꯤ ꯃꯥꯁꯨ ꯑꯌꯥꯕ ꯄꯤꯊꯣꯛꯂꯦ꯫ ꯃꯗꯨꯗꯒꯤ ꯃꯤꯁꯇꯔ ꯐꯣꯗꯔꯤꯟꯒꯦꯅ ꯀꯃꯥꯟ ꯑꯃ ꯇꯧꯈ꯭ꯔꯦ, ꯃꯤꯁ ꯃꯦꯟꯆꯤꯟꯕꯨ ꯑꯐꯕ, ꯍꯦꯟꯅ ꯃꯇꯤꯛ ꯆꯥꯕꯤ, ꯆꯥꯛ ꯌꯦꯟꯁꯥꯡ ꯊꯣꯡꯕꯗ ꯌꯥꯝꯅ ꯍꯥꯎꯕꯤ ꯍꯥꯎꯁꯃꯦꯠ ꯑꯃ ꯑꯣꯏꯍꯟꯈ꯭ꯔꯦ꯫ ꯃꯤꯁꯇꯔ ꯃꯦꯗꯤꯛꯁꯨ ꯃꯥꯒꯤ ꯍꯥꯎꯁꯃꯦꯠꯇꯨ ꯑꯐꯕꯤ, ꯃꯇꯤꯛ ꯆꯥꯕꯤ ꯍꯥꯎꯁꯃꯦꯠ ꯑꯃ ꯑꯣꯏꯔꯅꯤ ꯈꯟꯕꯗ ꯍꯔꯥꯎ ꯍꯔꯥꯎ ꯂꯩꯈ꯭ꯔꯦ꯫ ꯍꯌꯦꯡ ꯅꯣꯡꯉꯥꯜꯂꯒ ꯃꯤꯁ ꯃꯦꯟꯆꯤꯟꯒꯤ ꯑꯍꯣꯡꯕꯗꯨ ꯌꯦꯡꯂꯒꯦ ꯍꯥꯏꯅ ꯈꯟꯈ꯭ꯔꯦ꯫ ꯁꯦꯀꯦꯟꯁ ꯈꯔꯒꯤ ꯃꯇꯨꯡ ꯃꯈꯣꯏꯅ ꯂꯩꯔꯤꯕ ꯌꯨꯝꯗꯨꯒꯤ ꯃꯈꯥꯒꯤ ꯁꯔꯨꯛꯇ ꯂꯩꯕ ꯃꯤꯁ ꯃꯦꯟꯆꯤꯟꯒꯤ ꯀꯥꯗꯒꯤ ꯃꯈꯣꯜ ꯈꯔ ꯇꯥꯔꯛꯂꯝꯃꯤ꯫ ꯋꯥꯍꯩ ꯑꯃ ꯐꯥꯎꯕ ꯍꯥꯏꯔꯝꯗ ꯃꯤꯁꯇꯔ ꯃꯦꯗꯤꯛꯇꯨ ꯃꯈꯥꯗ ꯄ꯭ꯔꯞ ꯄ꯭ꯔꯞ ꯀꯨꯝꯈꯤ꯫ ꯑꯗꯨꯒ ꯉꯥꯏꯍꯥꯛ ꯂꯩꯔꯒ ꯑꯃꯨꯛ ꯍꯥꯊꯨ ꯍꯥꯊꯨ ꯇꯧꯅ ꯃꯊꯛꯇ ꯀꯥꯔꯛꯇꯨꯅ ꯍꯥꯟꯅꯒꯤ ꯃꯥꯒꯤ ꯐꯝꯐꯝꯗꯨꯗ ꯐꯝꯂꯒ ꯌꯥꯝꯅ ꯍꯔꯥꯎꯅ ꯉꯛꯅ ꯃꯥꯏꯊꯣꯡꯗ ꯃꯀꯥ ꯂꯥꯝꯅ ꯍꯥꯏꯔꯛꯂꯝꯃꯤ, "ꯋꯟꯗꯔꯐꯨꯜ! ꯀꯩꯗꯧꯕ ꯌꯥꯎꯔꯒꯦ?" "ꯑꯩꯅ ꯊꯣꯡꯒꯤ ꯑꯍꯣꯕ ꯃꯆꯦꯠ ꯑꯃꯗꯒꯤ ꯎꯔꯛꯄꯅꯤ꯫ ꯃꯤꯁ ꯃꯦꯟꯆꯤꯟꯗꯣ ꯒ꯭ꯌꯥꯟ ꯇꯥꯍꯧꯔꯦ꯫ ꯃꯥꯒꯤ ꯀꯥꯗ ꯂꯩꯕ ꯌꯨ ꯒ꯭ꯂꯥꯁꯁꯤꯡꯗꯣ ꯃꯥꯅ ꯐꯃꯨꯡꯗꯒꯤ ꯍꯧꯒꯠꯇꯨꯅ ꯌꯨꯗꯨ ꯂꯣꯏꯅ ꯊꯨꯒꯥꯏꯍꯧꯔꯦ꯫ ꯌꯨ ꯑꯃꯨꯛ ꯍꯟꯅ ꯊꯛꯀꯗꯕ ꯃꯥꯟꯗ꯭ꯔꯦ ꯃꯥꯒꯤ ꯃꯑꯣꯡꯗꯣ꯫ ꯃꯥ ꯍꯧꯖꯤꯛꯇꯤ ꯌꯨ ꯎꯔꯒ ꯌꯥꯝꯅ ꯁꯥꯎꯍꯧꯋꯦ꯫ ꯃꯤꯁ ꯃꯤꯟꯆꯤꯟꯕꯨ ꯅꯪꯅ ꯍꯣꯡꯍꯟꯕ ꯉꯝꯂꯕ? ꯃꯤ ꯑꯃꯕꯨ ꯅꯪꯒꯤ ꯃꯤꯔꯦꯀꯜꯅ ꯍꯣꯡꯍꯟꯕ ꯉꯝꯂꯕ?" ꯃꯤꯔꯦꯀꯜꯒꯤ ꯋꯥꯔꯤꯗ ꯑꯁꯨꯝ ꯆꯠꯈꯤꯕꯅ ꯄꯨꯂꯤꯁ ꯀꯣꯟꯁꯇꯦꯕꯜ ꯋꯤꯟꯁꯀꯤ ꯃꯔꯝꯗꯗꯤ ꯃꯈꯥ ꯇꯥꯅ ꯑꯃꯨꯛ ꯋꯥꯔꯤ ꯁꯥꯟꯅꯈꯤꯗ꯭ꯔꯦ꯫ ꯗꯤꯅꯔ ꯆꯥꯕ ꯂꯣꯏꯔꯗꯨꯅ ꯃꯈꯣꯏ ꯑꯅꯤꯗꯨ ꯃꯤꯁꯇꯔ ꯃꯦꯗꯤꯛꯀꯤ ꯃꯌꯨꯝꯗꯒꯤ ꯊꯣꯔꯛꯇꯨꯅ ꯃꯥꯔꯀꯦꯠ ꯁ꯭ꯀ꯭ꯋꯥꯔꯔꯣꯝꯗ ꯑꯃꯨꯛ ꯂꯥꯛꯂꯝꯃꯤ꯫ ꯅꯨꯃꯤꯠꯇꯨꯃꯒꯤ ꯋꯥꯔꯤꯗꯨ ꯃꯤꯔꯦꯀꯜꯒꯤ ꯋꯥꯔꯤ ꯉꯥꯛꯇ ꯑꯣꯏꯅ ꯇꯧꯏ꯫ ꯌꯨꯁꯨ ꯈꯔ ꯈꯔ ꯉꯥꯎꯅꯕ ꯇꯥꯏꯃꯤꯡ ꯑꯣꯏꯕꯅ ꯑꯐ ꯐꯠꯇ, ꯑꯆꯨꯝ ꯑꯔꯥꯟ ꯊꯣꯏꯅ ꯈꯜꯂꯨꯕ ꯇꯧꯗꯦ꯫ ꯃꯈꯣꯏꯅ ꯇꯧꯔꯤꯕ ꯊꯕꯛ ꯑꯗꯨꯅ ꯇꯨꯡꯗ ꯀꯔꯤ ꯑꯣꯏꯔꯛꯄ ꯌꯥꯏ ꯍꯥꯏꯅꯁꯨ ꯈꯟꯊꯔꯨꯕ ꯇꯧꯗꯦ꯫ ꯃꯈꯣꯏ ꯑꯅꯤꯅ ꯌꯨ ꯐꯅ ꯉꯥꯎꯔꯕꯁꯨ ꯌꯨ ꯊꯛꯄꯁꯤ ꯐꯠꯇꯦ ꯍꯥꯏꯕꯗꯤ ꯈꯪꯕ ꯃꯥꯜꯂꯤ꯫ ꯉꯥꯏꯍꯥꯛꯀꯤ ꯅꯤꯁꯥꯗꯨꯅ ꯈꯜꯂꯛꯄ ꯋꯥꯈꯜ ꯑꯃꯅ ꯃꯥꯂꯦꯝꯁꯤꯗ ꯂꯩꯔꯤꯕ ꯌꯨ ꯍꯥꯏꯕ ꯌꯨꯁꯤꯡꯁꯤ ꯏꯁꯤꯡ ꯉꯥꯛꯇ ꯑꯣꯜꯍꯟꯈꯤ ꯃꯤꯁꯇꯔ ꯐꯣꯗꯔꯤꯟꯒꯦꯒꯤ ꯃꯤꯔꯦꯀꯜꯒꯤ ꯃꯇꯦꯡꯅ꯫ ꯑꯗꯨꯒ ꯌꯨ ꯉꯥꯎꯕ, ꯌꯨꯗ ꯂꯥꯏꯆꯨꯕ ꯃꯤꯑꯣꯏꯁꯤꯡꯁꯨ ꯋꯥꯈꯜ ꯐꯖꯅ ꯈꯟꯕ ꯉꯝꯕ, ꯂꯣꯖꯤꯛ ꯑꯣꯏꯕ ꯃꯤꯁꯛ ꯑꯃ ꯑꯣꯏꯅ ꯂꯣꯏꯅ ꯑꯣꯜꯍꯟꯈꯤ꯫ ꯃꯤꯁꯇꯔ ꯃꯦꯗꯤꯛꯅ ꯏꯟꯁꯤꯟꯗꯨꯅ ꯃꯐꯝꯗꯨꯗ ꯂꯩꯔꯤꯕ ꯔꯦꯜꯋꯦ ꯀꯝꯃ꯭ꯌꯨꯅꯤꯀꯦꯁꯟꯒꯤ ꯐꯤꯕꯝꯁꯨ ꯏꯝꯄ꯭ꯔꯨꯚ ꯑꯣꯏꯍꯟꯈꯤ꯫ ꯐ꯭ꯂꯤꯟꯗꯔ ꯁ꯭ꯋꯦꯝꯞꯀꯤ ꯆꯣꯠ ꯆꯣꯠ ꯂꯥꯎꯕ ꯃꯐꯝ ꯑꯗꯨꯁꯨ ꯏꯁꯤꯡ ꯂꯣꯏꯅ ꯀꯪꯍꯟꯈꯤ꯫ ꯋꯥꯟ ꯇ꯭ꯔꯤ ꯍꯤꯜ ꯍꯥꯏꯔꯤꯕ ꯂꯩꯍꯥꯎ ꯆꯦꯟꯗꯕ ꯃꯐꯝ ꯑꯗꯨꯁꯨ ꯂꯩꯍꯥꯎ ꯌꯥꯝꯅ ꯆꯦꯟꯕ ꯃꯐꯝ ꯑꯣꯏꯅ ꯑꯣꯜꯍꯟꯈꯤ꯫ ꯁꯥꯎꯠ ꯕ꯭ꯔꯤꯖꯀꯤ ꯐꯤꯕꯝ ꯀꯥꯏꯔꯕ ꯃꯐꯝ ꯑꯗꯨꯁꯨ ꯃꯥꯅ ꯏꯝꯄ꯭ꯔꯨꯚ ꯑꯣꯏꯍꯟꯈꯤ꯫ ꯊꯕꯛ ꯃꯌꯥꯝꯗꯨ ꯇꯧꯕ ꯂꯣꯏꯔꯗꯨꯅ ꯃꯤꯁꯇꯔ ꯃꯦꯗꯤꯛꯅ ꯅꯣꯛꯃꯤ ꯅꯣꯛꯃꯤ ꯇꯧꯅ ꯍꯥꯏꯔꯛꯂꯝꯃꯤ, "ꯍꯌꯦꯡ ꯅꯣꯡꯉꯥꯜꯂꯒꯗꯤ ꯃꯐꯝꯁꯤꯗ ꯂꯩꯔꯤꯕ ꯃꯤꯑꯣꯏꯁꯤꯡꯁꯤ ꯁꯣꯏꯗꯅ ꯍꯔꯥꯎꯕ ꯅꯨꯡꯉꯥꯏꯕ ꯐꯣꯡꯗꯣꯛꯅꯔꯅꯤ, ꯅꯪꯅ ꯇꯧꯔꯤꯕ ꯃꯤꯔꯦꯀꯜꯁꯤꯡꯁꯤ ꯎꯕꯗ꯫" ꯇꯟꯖꯥꯗꯨꯗ ꯃꯈꯣꯏꯒꯤ ꯃꯅꯥꯛ ꯅꯛꯄꯗ ꯂꯩꯔꯤꯕ ꯆꯔꯆꯇꯨꯒꯤ ꯘꯔꯤꯗ ꯅꯣꯡꯉꯥꯜꯂꯝꯗꯥꯏꯒꯤ ꯄꯨꯡ 3 ꯇꯥꯕꯒꯤ ꯒꯣꯡ ꯒꯣꯡ ꯍꯥꯏꯗꯨꯅ ꯃꯈꯣꯜ ꯇꯥꯔꯛꯂꯝꯃꯤ꯫ ꯃꯤꯁꯇꯔ ꯐꯣꯗꯔꯤꯟꯒꯦꯅ ꯍꯥꯏꯔꯛꯂꯝꯃꯤ, "ꯄꯨꯡꯁꯤ 3 ꯇꯥꯔ ꯃꯥꯜꯂꯦ꯫ ꯑꯩꯁꯨ ꯌꯨꯝꯗ ꯍꯟꯅꯕ ꯇꯧꯔꯒꯦ꯫ ꯃꯇꯝꯁꯦ ꯊꯦꯡꯂꯦ꯫ ꯍꯌꯦꯡ ꯑꯌꯨꯛ ꯄꯨꯡ 8 ꯅꯪꯅꯕ ꯑꯣꯐꯤꯁ ꯆꯠꯀꯗꯕꯅꯤ꯫" ꯃꯤꯁꯇꯔ ꯃꯦꯗꯤꯛꯇꯨ ꯃꯥꯏꯊꯣꯡꯗ ꯅꯣꯛꯐꯦꯠ ꯇꯧꯅ ꯌꯥꯝꯅ ꯏꯪ ꯇꯞꯄ, ꯌꯥꯝꯅ ꯂꯦꯝꯅ ꯍꯥꯏꯔꯛꯂꯝꯃꯤ, "ꯑꯩꯈꯣꯏ ꯑꯅꯤꯒꯤ ꯑꯦꯗꯚꯦꯟꯆꯔ ꯍꯧꯔꯛꯄꯗ ꯉꯥꯏꯔꯤ꯫ ꯑꯩꯈꯣꯏꯅ ꯃꯤꯌꯥꯝꯒꯤꯗꯃꯛ ꯇꯧꯔꯤꯕ ꯑꯐꯕ ꯊꯕꯛ ꯃꯌꯥꯝꯁꯤ ꯌꯦꯡꯉꯨ꯫ ꯍꯌꯦꯡ ꯅꯣꯡꯉꯥꯜꯂꯒ ꯃꯈꯣꯏꯅ ꯍꯧꯒꯠꯂꯛꯄ ꯃꯇꯝꯗ꯫" ꯋꯥꯗꯨ ꯍꯥꯏꯕ ꯂꯣꯏꯗ꯭ꯔꯤꯉꯩ ꯃꯤꯁꯇꯔ ꯐꯣꯗꯔꯤꯟꯒꯦꯅ ꯃꯔꯛ ꯐꯠ ꯊꯠꯈꯤ꯫ ꯑꯗꯣ ꯃꯤꯁꯇꯔ ꯐꯣꯗꯔꯤꯟꯒꯦꯅ ꯀꯔꯤ ꯍꯥꯏꯔꯛꯏ ꯍꯥꯏꯕ ꯐꯥꯎꯕ ꯇꯥꯗ ꯃꯤꯁꯇꯔ ꯃꯦꯗꯤꯛꯅ ꯐꯣꯗꯔꯤꯟꯒꯦꯒꯤ ꯃꯈꯨꯠ ꯄꯥꯏꯗꯨꯅ ꯃꯥꯒꯤ ꯃꯤꯠ ꯑꯅꯤꯗ ꯃꯨꯟꯅ ꯌꯦꯡꯂꯒ ꯅꯣꯛꯐꯦꯠ ꯇꯧꯅ ꯍꯥꯏꯔꯛꯏ, "ꯌꯦꯡꯉꯨ, ꯃꯤꯁꯇꯔ ꯐꯣꯗꯔꯤꯟꯒꯦ, ꯑꯩꯈꯣꯏꯅ ꯊꯕꯛꯁꯤ ꯍꯥꯊꯨ ꯍꯥꯊꯨ ꯇꯧꯕꯒꯤ ꯃꯊꯧ ꯇꯥꯗꯦ꯫" ꯃꯤꯁꯇꯔ ꯃꯦꯗꯤꯛꯅ ꯑꯇꯤꯌꯥ ꯊꯛꯇ ꯊꯣꯛꯂꯤꯕ ꯊꯥꯖ ꯑꯗꯨꯕꯨ ꯃꯈꯨꯠꯅ ꯊꯤꯜꯂꯒ, "ꯂꯦꯞꯍꯜꯂꯣ꯫ ꯆꯠꯂꯤꯕ ꯃꯇꯝꯁꯤꯁꯨ ꯂꯦꯞꯍꯜꯂꯣ꯫ ꯊꯥꯅ ꯑꯁꯨꯝ ꯑꯁꯨꯝ ꯆꯠꯂꯤꯕꯁꯤꯁꯨ ꯂꯦꯞꯍꯜꯂꯣ꯫" ꯐꯣꯗꯔꯤꯟꯒꯦꯁꯨ ꯉꯛꯆꯥꯟꯅꯅ ꯑꯇꯤꯌꯥꯗ ꯊꯣꯛꯂꯤꯕ ꯊꯥꯖꯗ ꯌꯦꯡꯈꯠꯂꯤ꯫ ꯃꯤꯀꯨꯞ ꯈꯔ ꯊꯥꯗꯨꯗ ꯃꯨꯟꯅ ꯌꯦꯡꯂꯕ ꯃꯇꯨꯡ, ꯃꯤꯁꯇꯔ ꯐꯣꯗꯔꯤꯟꯒꯦꯅ ꯌꯨ ꯉꯥꯎꯔꯤ ꯉꯥꯎꯔꯤ ꯍꯥꯏꯔꯛꯂꯝꯃꯤ, "ꯑꯁ, ꯊꯥꯁꯤ ꯋꯥꯡꯗꯤ ꯋꯥꯡꯉꯤꯍꯦ꯫" ꯃꯤꯁꯇꯔ ꯃꯦꯗꯤꯛꯅ ꯃꯈꯥ ꯇꯥꯔꯛꯂꯝꯃꯤ, "ꯊꯥꯅ ꯋꯥꯡꯒꯤ ꯋꯥꯡꯂꯕꯗ ꯀꯌꯥꯝꯕꯨ ꯋꯥꯡꯅꯤ? ꯑꯗꯨꯕꯨ ꯃꯁꯤ ꯈꯜꯂꯒ ꯂꯩꯕꯒꯤ ꯃꯍꯨꯠꯇ ꯊꯥꯒꯤ ꯈꯣꯡꯆꯠꯁꯦ ꯂꯦꯞꯍꯜꯂꯣ꯫ ꯄ꯭ꯔꯤꯊꯤꯕꯤꯅ ꯔꯣꯇꯦꯁꯟ ꯇꯧꯗꯨꯅ ꯑꯌꯨꯛ, ꯅꯨꯡꯊꯤꯜ, ꯅꯨꯃꯤꯗꯥꯡ ꯍꯥꯏꯅ ꯊꯣꯛꯂꯤꯕꯁꯤꯁꯨ ꯂꯦꯞꯍꯜꯂꯣ꯫ ꯄ꯭ꯔꯤꯊꯤꯕꯤꯒꯤ ꯔꯣꯇꯦꯁꯟ ꯍꯥꯏꯔꯤꯕ ꯈꯣꯡꯆꯠꯁꯦ ꯂꯦꯞꯍꯜꯂꯣ꯫ ꯄ꯭ꯔꯤꯊꯤꯕꯤꯅ ꯔꯣꯇꯦꯁꯟ ꯇꯧꯕ ꯍꯦꯛ ꯂꯦꯞꯄ ꯃꯇꯝꯗ ꯃꯁꯥ ꯃꯇꯣꯝꯇ ꯃꯇꯝꯒꯤ ꯈꯣꯡꯆꯠꯁꯨ ꯂꯦꯞꯄꯛꯀꯅꯤ꯫ ꯑꯩꯈꯣꯏꯅ ꯑꯀꯥꯏꯕ ꯊꯕꯛ ꯇꯧꯕꯃꯛꯇꯤ ꯅꯠꯇꯦꯗꯅ꯫ ꯑꯩꯈꯣꯏꯒꯤ ꯍꯥꯏꯕꯕꯨ ꯃꯇꯝ ꯂꯦꯞꯍꯟꯕ ꯈꯛꯇꯅꯤ꯫" ꯃꯤꯁꯇꯔ ꯐꯣꯗꯔꯤꯟꯒꯦꯗꯨ ꯁꯣꯔ ꯑꯁꯥꯡꯕ ꯑꯃ ꯍꯣꯟꯗꯣꯛꯂꯒ, "ꯐꯔꯦ, ꯑꯩ ꯇꯧꯔꯒ ꯌꯦꯡꯉꯒꯦ꯫" ꯋꯥꯗꯨ ꯍꯥꯏꯔꯒ ꯃꯤꯁꯇꯔ ꯐꯣꯗꯔꯤꯟꯒꯦꯅ ꯂꯤꯠꯂꯤꯕ ꯖꯦꯀꯦꯠꯇꯨꯒꯤ ꯕꯇꯟꯗꯨ ꯁꯠ ꯁꯠ ꯄꯥꯟꯁꯤꯜꯂꯤ꯫ ꯑꯗꯨꯒ ꯃꯁꯥꯗ ꯌꯥꯎꯔꯤꯕ ꯄꯋꯥꯔꯗꯨꯗ ꯊꯥꯖꯕ ꯊꯝꯗꯨꯅ ꯃꯤꯌꯥꯝ ꯄꯨꯟꯅ ꯈꯨꯟꯗꯥꯅꯔꯤꯕ ꯃꯥꯂꯦꯝ ꯄ꯭ꯔꯤꯊꯤꯕꯤ ꯑꯁꯤꯗ ꯍꯥꯏꯔꯛꯂꯝꯃꯤ, "ꯄ꯭ꯔꯤꯊꯤꯕꯤ, ꯅꯪꯒꯤ ꯈꯣꯡꯆꯠꯁꯤ ꯂꯦꯞꯄꯣ꯫ ꯍꯧꯖꯤꯛꯃꯛ ꯂꯦꯞꯄꯣ꯫" ꯋꯥꯗꯨ ꯍꯥꯏꯔꯨꯕ ꯈꯛꯇꯅꯤ, ꯊꯪꯅꯕ ꯃꯤꯀꯨꯞꯇ ꯃꯤꯁꯇꯔ ꯐꯣꯗꯔꯤꯟꯒꯦꯗꯨ ꯃꯃꯩ ꯃꯀꯣꯛ ꯈꯪꯗ ꯌꯥꯝꯅ ꯌꯥꯡꯕ ꯁ꯭ꯄꯤꯗ, ꯍꯥꯏꯕꯗꯤ ꯃꯤꯅꯠ ꯑꯃꯗ ꯃꯥꯏꯜꯁ ꯂꯤꯁꯤꯡ ꯂꯤꯁꯤꯡ ꯍꯦꯟꯅ ꯆꯠꯄ ꯉꯝꯕꯒꯤ ꯆꯥꯡꯗ ꯄꯥꯏꯊꯣꯛꯈꯤ ꯄ꯭ꯔꯤꯊꯤꯕꯤꯒꯤ ꯂꯩꯃꯥꯏꯗꯒꯤ꯫ ꯃꯥꯅ ꯄꯥꯏꯔꯤꯕ ꯑꯗꯨ ꯀꯗꯥꯏꯗꯅꯣ? ꯑꯇꯩ ꯀꯅꯥ ꯀꯅꯥ ꯃꯥꯒ ꯄꯥꯏꯃꯤꯟꯅꯔꯤ? ꯀꯗꯥꯏ ꯐꯥꯎꯕ ꯄꯥꯏꯒꯗꯕꯅꯣ ꯍꯥꯏꯕ ꯃꯥ ꯃꯁꯥꯁꯨ ꯈꯪꯖꯕ ꯅꯠꯇꯦ꯫ ꯉꯥꯏꯍꯥꯛꯇꯨꯗꯤ ꯄꯥꯈꯠꯄ, ꯊꯨꯀꯠꯄ ꯑꯅꯤ ꯄꯨꯟꯁꯤꯟꯅꯗꯨꯅ ꯃꯤꯁꯇꯔ ꯐꯣꯗꯔꯤꯟꯒꯦꯗꯨ ꯇꯔꯪ ꯆꯠꯈ꯭ꯔꯦ꯫ ꯑꯗꯨꯕꯨ ꯃꯥ ꯋꯥꯈꯜꯗꯗꯤ ꯈꯜꯂꯤ꯫ ꯋꯥꯈꯜ ꯍꯥꯏꯕꯁꯤꯃꯛꯇꯕꯨ ꯈꯟꯅꯤꯡꯕ ꯋꯥꯈꯜ ꯈꯟꯕ ꯌꯥꯏ꯫ ꯃꯐꯝ ꯑꯃꯗ ꯂꯩꯔꯕꯁꯨ, ꯑꯃꯗ ꯂꯩꯔꯕꯁꯨ, ꯅꯪꯅ ꯑꯇꯩ ꯑꯇꯩ ꯊꯕꯛ ꯑꯃ ꯇꯧꯗꯨꯅ ꯂꯩꯔꯕꯁꯨ ꯋꯥꯈꯜ ꯍꯥꯏꯕꯁꯤꯗꯤ ꯈꯟꯅꯤꯡꯕ ꯃꯇꯝꯗ ꯈꯟꯕ ꯌꯥꯏ꯫ ꯌꯥꯝꯅ ꯊꯨꯅ ꯃꯤꯁꯇꯔ ꯐꯣꯗꯔꯤꯟꯒꯦꯅ ꯃꯥꯒꯤ ꯋꯥꯈꯜꯗ ꯑꯁꯨꯝꯅ will ꯇꯧꯈꯤ, "ꯑꯩ ꯏꯁꯥꯁꯤ ꯑꯁꯣꯏ ꯑꯉꯥꯝ ꯑꯃꯠꯇ ꯌꯥꯎꯗꯅ ꯄ꯭ꯔꯤꯊꯤꯕꯤꯒꯤ ꯂꯩꯃꯥꯏꯗ ꯇꯥꯍꯟꯕꯤꯌꯨ꯫ ꯄ꯭ꯔꯤꯊꯤꯕꯤꯗ ꯊꯣꯛꯅꯤꯡꯕ ꯊꯧꯗꯣꯛ ꯑꯃ ꯍꯦꯛꯇ ꯊꯣꯛꯆꯁꯅꯨ, ꯑꯩ ꯏꯁꯥꯁꯤ ꯃꯥꯂꯦꯝꯒꯤ ꯂꯩꯃꯥꯏꯗ ꯑꯃꯨꯛꯇ ꯂꯩꯍꯟꯕꯤꯌꯨ꯫" ꯋꯥꯈꯜꯗ ꯍꯦꯛ ꯈꯜꯂꯨꯕ ꯃꯤꯀꯨꯞꯇ ꯃꯤꯁꯇꯔ ꯐꯣꯗꯔꯤꯟꯒꯦꯗꯨ ꯃꯊꯛ ꯃꯈꯥ ꯑꯣꯟꯊꯣꯛꯅꯔꯕ, ꯐꯤꯕꯝ ꯀꯥꯏꯔꯕ ꯄ꯭ꯔꯤꯊꯤꯕꯤꯒꯤ ꯂꯩꯃꯥꯏꯗ ꯇꯞꯅ ꯇꯥꯔꯛꯂꯝꯃꯤ꯫ ꯃꯥꯅ ꯁꯦꯠꯂꯤꯕ ꯃꯐꯤ ꯃꯔꯣꯜꯁꯤꯡꯗꯨꯁꯨ ꯐꯤꯕꯝ ꯑꯃꯠꯇ ꯇꯥꯔꯝꯗ꯭ꯔꯦ, ꯉꯁꯥꯏ ꯃꯥꯅ ꯁꯥꯐꯨ ꯀꯟꯅ ꯄꯥꯏꯊꯣꯛꯂꯨꯕ ꯑꯗꯨꯅ꯫ ꯃꯥꯅ ꯇꯥꯔꯛꯄ ꯃꯐꯝꯗꯨꯗ ꯆꯔꯆꯀꯤ ꯀ꯭ꯂꯣꯛ ꯇꯋꯥꯔ ꯃꯥꯟꯕ ꯄꯣꯠꯁꯛ ꯑꯃ ꯁꯥꯐꯨ ꯀꯟꯅ ꯇꯥꯔꯛꯂꯝꯃꯤ꯫ ꯑꯗꯨꯒ ꯈꯨꯗꯛꯇꯨꯗ ꯕꯣꯝꯅ ꯊꯨꯒꯥꯏꯕꯒꯨꯝ ꯎꯐꯨꯜ ꯇꯥꯅ ꯀꯥꯏꯈꯤ꯫ ꯀ꯭ꯂꯣꯛ ꯇꯋꯥꯔꯗꯨꯒꯤ ꯑꯀꯥꯏꯕ ꯁꯔꯨꯛ ꯃꯆꯦꯠ ꯈꯔ ꯆꯥꯎꯕ ꯑꯃ ꯂꯩꯔꯤꯗꯨꯒꯤ ꯃꯅꯥꯛꯇ ꯁꯟ ꯑꯆꯧꯕ ꯑꯃꯁꯨ ꯇꯥꯔꯛꯇꯨꯅ ꯌꯦꯔꯨꯝ ꯀꯥꯏꯕꯒꯨꯝ ꯐꯣꯛ ꯂꯥꯎꯅ ꯀꯥꯏꯈꯤ꯫ ꯑꯇꯩ ꯑꯇꯩ ꯄꯣꯠꯆꯩ ꯀꯌꯥ ꯑꯃꯁꯨ ꯃꯥꯒꯤ ꯃꯅꯥꯛꯇ ꯇꯥꯔꯛꯂꯝꯃꯤ꯫ ꯁꯥꯐꯨ ꯀꯟꯅ ꯌꯥꯝꯅ ꯌꯥꯡꯕ ꯁ꯭ꯄꯤꯗꯇ, ꯑꯗꯨꯒ ꯎꯐꯨꯜ ꯇꯥꯅ ꯍꯦꯛꯇ ꯀꯥꯏꯈꯤ꯫ ꯌꯥꯝꯅ ꯀꯟꯕ ꯇꯝꯊꯤꯕ ꯅꯣꯡꯂꯩ ꯅꯨꯡꯁꯤꯠ ꯑꯃꯁꯨ ꯄ꯭ꯔꯤꯊꯤꯒꯤ ꯂꯩꯃꯥꯏ ꯃꯊꯛꯇ ꯁꯤꯠꯄꯅ ꯃꯔꯝ ꯑꯣꯏꯔꯒ ꯃꯤꯁꯇꯔ ꯐꯣꯗꯔꯤꯟꯒꯦꯗꯨ ꯃꯀꯣꯛ ꯐꯥꯎꯕ ꯅꯣꯟꯈꯠꯄ ꯉꯝꯕꯒꯤ ꯄꯥꯡꯒꯜ ꯂꯩꯔꯛꯇ꯭ꯔꯦ꯫ ꯃꯤꯀꯨꯞ ꯈꯔꯗꯤ ꯃꯥ ꯃꯁꯥꯅ ꯇꯧꯔꯤꯕꯁꯤ ꯀꯔꯤꯅꯣ, ꯀꯗꯥꯏꯗ ꯂꯩꯕꯅꯣ ꯍꯥꯏꯕ ꯐꯥꯎꯕ ꯈꯪꯗ ꯒ꯭ꯌꯥꯟ ꯃꯥꯡꯗꯨꯅ ꯂꯩ꯫ ꯑꯗꯨꯒꯤ ꯃꯇꯨꯡ ꯑꯍꯥꯟꯕ ꯑꯣꯏꯅ ꯃꯥ ꯃꯁꯥꯒꯤ ꯃꯁꯝꯗꯨ ꯑꯃꯨꯛꯇꯪ ꯄꯨꯂꯞ ꯅꯥꯟꯊꯩ꯫ "ꯂꯣꯔꯗ, ꯑꯩꯅ ꯍꯧꯖꯤꯛ ꯇꯧꯔꯤꯕꯁꯤ ꯀꯔꯤꯅꯣ? ꯑꯩꯅ ꯀꯔꯤ ꯁꯣꯏꯈꯤꯕ ꯌꯥꯎꯔꯒꯦ? ꯈꯨꯗꯛꯁꯤꯗ ꯀꯗꯥꯏꯗꯒꯤ ꯂꯥꯛꯂꯤꯕ ꯅꯣꯡꯂꯩ ꯅꯨꯡꯁꯤꯠꯅꯣ? ꯍꯧꯖꯤꯛ ꯃꯤꯀꯨꯞ ꯈꯔꯒꯤ ꯃꯃꯥꯡꯗ ꯌꯥꯝꯅ ꯏꯪ ꯆꯤꯛꯄ, ꯑꯁꯣꯏ ꯑꯉꯥꯝ ꯀꯔꯤꯁꯨ ꯌꯥꯎꯗꯕ ꯑꯍꯤꯡ ꯑꯃ ꯑꯣꯏꯔꯝꯕꯗꯥꯏ꯫ ꯃꯗꯨꯒꯤ ꯃꯤꯁꯇꯔ ꯃꯦꯗꯤꯛ ꯍꯥꯏꯕꯗꯨꯅ ꯑꯩꯉꯣꯟꯗ ꯏꯟꯁꯤꯜꯂꯒ ꯇꯧꯍꯟꯕ ꯉꯥꯛꯇꯅꯤ꯫ ꯃꯦꯗꯤꯛ ꯀꯗꯥꯏꯗ ꯆꯠꯈ꯭ꯔꯦ? ꯑꯇꯩ ꯑꯇꯩ ꯃꯤ ꯃꯌꯥꯝꯗꯨꯅ ꯀꯗꯥꯏꯗ ꯂꯩꯈ꯭ꯔꯕ? ꯑꯩꯒꯤ ꯑꯀꯣꯏꯕꯗ ꯂꯩꯔꯤꯕ ꯃꯌꯥꯝꯁꯤꯕꯨ ꯀꯔꯤꯅꯣ?" ꯋꯥꯗꯨ ꯍꯥꯏꯗꯨꯅ ꯃꯤꯁꯇꯔ ꯐꯣꯗꯔꯤꯟꯒꯦꯅ ꯃꯥꯒꯤ ꯑꯀꯣꯏꯕꯗ ꯂꯩꯔꯤꯕꯁꯤꯡ ꯑꯗꯨ ꯂꯩ ꯂꯩꯗꯨꯅ ꯌꯦꯡꯕ ꯍꯧꯔꯛꯂꯝꯃꯤ꯫ ꯐꯤꯕꯝ ꯑꯃꯠꯇ ꯇꯥꯗ꯭ꯔꯦ, ꯃꯊꯣꯡ ꯃꯔꯝ ꯈꯪꯗꯕ, ꯀꯔꯤꯅ ꯀꯔꯤꯅꯣ ꯈꯪꯗꯕ ꯁꯛꯇꯝ ꯉꯥꯛꯇꯅꯤ꯫ ꯑꯗꯨꯒ ꯑꯃꯨꯛ ꯑꯇꯤꯌꯥꯊꯛꯇ ꯌꯦꯡꯈꯠꯂꯛꯏ ꯃꯤꯁꯇꯔ ꯐꯣꯗꯔꯤꯟꯒꯦꯗꯨ꯫ "ꯑꯇꯤꯌꯥꯁꯤꯗꯤ ꯀꯩꯝꯇ ꯇꯧꯗꯦ, ꯅꯣꯔꯃꯦꯜ ꯑꯣꯏꯗꯨꯅ ꯂꯩ꯫ ꯑꯗꯨꯒ ꯀꯩꯒꯤꯅꯣ ꯄ꯭ꯔꯤꯊꯤꯕꯤꯁꯤꯅ ꯐꯤꯕꯝ ꯑꯁꯨꯛ ꯀꯥꯏꯔꯤꯁꯤꯕꯣ? ꯉꯁꯥꯏꯋꯥꯏꯗ ꯊꯣꯛꯍꯧꯕ ꯊꯥꯗꯨꯗꯤ ꯍꯧꯖꯤꯛ ꯐꯥꯎꯕ ꯑꯗꯨꯝ ꯂꯩꯔꯤ꯫ ꯑꯗꯨꯒ ꯑꯩꯅ ꯉꯁꯥꯏ ꯂꯩꯔꯝꯕ ꯑꯩꯈꯣꯏꯒꯤ ꯈꯨꯡꯒꯪꯗꯨꯅ ꯀꯗꯥꯏ ꯆꯠꯈ꯭ꯔꯕ? ꯑꯇꯩ ꯑꯇꯩ ꯄꯣꯠ ꯆꯩ, ꯖꯤꯕ ꯄꯥꯟꯕ ꯃꯌꯥꯝꯗꯨ ꯀꯗꯥꯏ ꯆꯠꯈ꯭ꯔꯒꯦ? ꯑꯗꯨꯒ ꯅꯣꯡꯂꯩ ꯅꯨꯡꯁꯤꯠꯁꯤꯅ ꯀꯗꯥꯏꯗꯒꯤ ꯂꯥꯛꯂꯤꯕꯅꯣ? ꯑꯩꯅ ꯉꯁꯥꯏ ꯀꯃꯥꯟ ꯇꯧꯕꯗ ꯅꯣꯡꯂꯩ ꯅꯨꯡꯁꯤꯠ ꯂꯥꯛꯑꯣ ꯍꯥꯏꯅ ꯑꯩꯕꯨ ꯍꯥꯏꯈꯤꯕ꯭ꯔꯣ?" ꯃꯁꯥꯗꯨ ꯂꯦꯡꯗꯨꯅ ꯍꯧꯒꯠꯅꯕ ꯍꯣꯠꯅꯩ, ꯃꯥꯒꯤ ꯑꯔꯩꯕ ꯄꯥꯡꯒꯜ ꯁꯛꯇꯤ ꯁꯤꯖꯤꯟꯅꯗꯨꯅ꯫ ꯑꯗꯨꯕꯨ ꯃꯁꯥ ꯈꯖꯤꯛ ꯐꯥꯎꯕ ꯂꯦꯡꯕ ꯉꯝꯕꯒꯤ ꯄꯥꯡꯒꯜ ꯌꯥꯎꯗ꯭ꯔꯦ ꯃꯉꯣꯟꯗ꯫ "ꯀꯗꯥꯏꯗꯅꯣꯃ ꯏꯁꯣꯏꯗ ꯁꯣꯏꯔꯦꯁꯤꯗꯤ, ꯍꯥꯟꯅꯒꯤ ꯄ꯭ꯔꯤꯊꯤꯕꯤꯗꯣ ꯑꯣꯏꯗ꯭ꯔꯦ꯫" ꯃꯥꯒꯤ ꯃꯤꯠꯅ ꯌꯦꯡꯕ ꯃꯐꯝꯗ ꯀꯔꯤꯁꯨ ꯎꯕ ꯐꯪꯗꯦ꯫ ꯃꯥꯅ ꯎꯕ ꯍꯥꯏꯕꯕꯨ ꯅꯣꯡꯂꯩ ꯅꯨꯡꯁꯤꯠꯇꯨꯅ ꯃꯊꯣꯡ ꯃꯔꯝ ꯈꯪꯗ ꯄꯥꯏꯈꯠꯍꯜꯂꯤꯕ ꯎꯐꯨꯜ ꯋꯥꯏꯐꯨꯜ ꯃꯌꯥꯝꯗꯨꯒ ꯑꯇꯩ ꯑꯇꯩ ꯑꯇꯦꯛ ꯑꯀꯥꯏ ꯈꯔ ꯇꯥꯔꯤꯕ ꯑꯗꯨ ꯈꯛꯀꯅꯤ꯫ ꯎ ꯄꯥꯝꯕꯤ, ꯌꯨꯝ, ꯖꯤꯕ ꯄꯥꯟꯕ ꯑꯇꯩ ꯑꯇꯩ ꯃꯥꯅ ꯃꯁꯛ ꯈꯪꯕ ꯄꯣꯠꯁꯛ ꯑꯃꯠꯇ ꯎꯒꯦ ꯐꯪꯗ꯭ꯔꯦ꯫ ꯅꯣꯡꯂꯩ ꯅꯨꯡꯁꯤꯠ ꯑꯀꯟꯕ ꯑꯗꯨꯅ ꯄꯣꯠ ꯑꯃꯠꯇꯁꯨ ꯃꯌꯦꯛ ꯁꯦꯡꯅ ꯎꯍꯟꯗ꯭ꯔꯕ, ꯃꯊꯣꯡ ꯃꯔꯝ ꯈꯪꯗ꯭ꯔꯕ, ꯀꯔꯤꯅ ꯀꯔꯤꯅꯣ ꯍꯥꯏꯕ ꯃꯁꯛ ꯈꯪꯗ꯭ꯔꯕ, ꯐꯤꯕꯝ ꯀꯥꯏꯔꯕ ꯃꯐꯝ ꯑꯃꯗ ꯃꯥ ꯂꯩꯔꯤ ꯍꯥꯏꯕꯗꯤ ꯈꯪꯏ꯫ ꯑꯗꯨꯕꯨ ꯊꯣꯛꯂꯤꯕ ꯊꯧꯗꯣꯛ ꯑꯁꯤ ꯀꯔꯤꯅꯣ, ꯀꯔꯝꯅ ꯑꯣꯏꯔꯛꯄꯅꯣ ꯍꯥꯏꯕꯒꯤ ꯑꯥꯏꯗꯤꯌꯥꯗꯤ ꯂꯩꯇꯦ꯫ ꯉꯁꯥꯏ ꯃꯤꯁꯇꯔ ꯐꯣꯗꯔꯤꯟꯒꯦꯅ ꯀꯃꯥꯟ ꯇꯧꯈꯤꯕꯒꯤ ꯃꯇꯨꯡ ꯏꯟꯅ ꯃꯥꯅ ꯄ꯭ꯔꯤꯊꯤꯕꯤꯒꯤ ꯈꯣꯡꯆꯠ ꯑꯗꯨꯕꯨ ꯂꯦꯞꯍꯟꯕꯅꯤ꯫ ꯄ꯭ꯔꯤꯊꯤꯕꯤꯒꯤ ꯔꯣꯇꯦꯁꯟ ꯑꯗꯨ ꯂꯦꯞꯈꯤꯕꯅ ꯃꯔꯝ ꯑꯣꯏꯔꯒ ꯃꯊꯣꯡ ꯃꯔꯝ ꯈꯪꯗꯕ ꯊꯧꯗꯣꯛ ꯑꯁꯤ ꯊꯣꯛꯄꯅꯤ꯫ ꯄ꯭ꯔꯤꯊꯤꯕꯤꯒꯤ ꯔꯣꯇꯦꯁꯟ ꯂꯦꯞꯄꯨ ꯍꯥꯏꯈꯤꯕ ꯈꯛꯇꯅꯤ꯫ ꯄ꯭ꯔꯤꯊꯤꯕꯤꯒꯤ ꯂꯩꯃꯥꯏꯗ ꯂꯩꯔꯤꯕ ꯄꯣꯠꯁꯛꯁꯤꯡꯁꯨ ꯂꯦꯞꯄꯨ ꯍꯥꯏꯅꯗꯤ, ꯄꯣꯠꯁꯛꯁꯤꯡꯁꯤꯁꯨ ꯂꯦꯞꯄꯨ ꯍꯥꯏꯅꯗꯤ ꯃꯥꯅ ꯀꯃꯥꯟ ꯇꯧꯈꯤꯗꯕ ꯑꯗꯨꯅ ꯑꯣꯏꯍꯜꯂꯛꯄ ꯉꯥꯛꯇꯅꯤ꯫ ꯑꯩꯈꯣꯏꯒꯤ ꯄ꯭ꯔꯤꯊꯤꯕꯤꯅ ꯃꯁꯥ ꯃꯇꯣꯝꯇ ꯑꯃꯨꯔꯛꯇꯪ ꯔꯥꯎꯟ ꯀꯣꯏꯖꯕ ꯑꯗꯨꯕꯨ ꯔꯣꯇꯦꯁꯟ ꯍꯥꯏꯅ ꯀꯧꯏ꯫ ꯔꯣꯇꯦꯁꯟ ꯑꯃꯅ ꯄ꯭ꯔꯤꯊꯤꯕꯤꯒꯤ ꯃꯐꯝꯁꯤꯡꯗ ꯑꯌꯨꯛ, ꯅꯨꯡꯊꯤꯜ, ꯅꯨꯃꯤꯗꯥꯡ ꯍꯥꯏꯅ ꯂꯩꯍꯟꯕꯅꯤ꯫ ꯑꯗꯨꯛꯀꯤ ꯃꯇꯤꯛ ꯄꯥꯛ ꯆꯥꯎꯕ ꯄ꯭ꯔꯤꯊꯤꯕꯤꯅꯤ꯫ ꯔꯣꯇꯦꯁꯟ ꯑꯃꯨꯔꯛ ꯎꯪꯕꯒꯤ ꯁ꯭ꯄꯤꯗ ꯍꯥꯏꯕꯗꯤ ꯌꯥꯡꯕꯒꯤ ꯆꯥꯡꯁꯤ ꯄꯨꯡ ꯑꯃꯗ ꯃꯥꯏꯜꯁ ꯂꯤꯁꯤꯡ ꯂꯤꯁꯤꯡ ꯑꯣꯏꯒꯅꯤ꯫ ꯃꯤꯁꯇꯔ ꯐꯣꯗꯔꯤꯟꯒꯦꯅ ꯄ꯭ꯔꯤꯊꯤꯕꯤꯗ ꯂꯦꯞꯄꯨ ꯍꯥꯏꯅ ꯀꯃꯥꯟ ꯇꯧꯕ ꯑꯗꯨꯗ ꯈꯣꯡꯖꯦꯜ ꯀꯟꯅ ꯎꯪꯂꯝꯕ ꯄ꯭ꯔꯤꯊꯤꯕꯤ ꯑꯗꯨ ꯆꯞ ꯂꯦꯞꯄꯅꯤ꯫ ꯃꯁꯤꯅ ꯃꯔꯝ ꯑꯣꯏꯔꯒ ꯄ꯭ꯔꯤꯊꯤꯕꯤꯒꯤ ꯂꯩꯃꯥꯏꯗ ꯂꯩꯔꯤꯕ ꯄꯣꯠꯁꯛ ꯈꯨꯗꯤꯡꯃꯛ ꯁꯦꯀꯦꯟ ꯑꯃꯗ ꯃꯥꯏꯜꯁ 9ꯒꯤ ꯆꯥꯡꯗ ꯃꯃꯥꯡꯂꯣꯝꯗ ꯁꯥꯐꯨ ꯀꯟꯅ ꯌꯥꯝꯅ ꯌꯥꯡꯅ ꯄꯥꯏꯊꯣꯛꯄꯅꯤ꯫ ꯃꯁꯤ ꯐꯤꯖꯤꯛꯁꯇ ꯍꯥꯏꯔꯒꯅ ꯏꯅꯔꯁꯤꯌꯥ ꯑꯣꯐ ꯃꯣꯁꯟ ꯀꯧꯏ꯫ ꯈꯨꯗꯝ ꯑꯣꯏꯅ ꯍꯥꯏꯔꯕꯗ, ꯑꯩꯈꯣꯏꯅ ꯁ꯭ꯄꯤꯗ ꯀꯟꯅ ꯊꯧꯔꯤꯕ ꯕꯁ ꯑꯃꯗ ꯇꯣꯡꯉꯤ ꯍꯥꯏꯅ ꯈꯜꯂꯁꯤ꯫ ꯀꯩꯒꯨꯝꯕ ꯕꯁ ꯑꯗꯨꯅ ꯕ꯭ꯔꯦꯛ ꯈꯪꯐꯥ ꯐꯥꯕ ꯃꯇꯝꯗ, ꯑꯩꯈꯣꯏꯒꯤ ꯏꯁꯥꯁꯤ ꯃꯃꯥꯡꯂꯣꯝꯗ ꯈꯖꯤꯛ ꯆꯈꯠꯂꯤ꯫ ꯑꯁꯨꯝꯅ ꯃꯥꯡꯂꯣꯝꯗ ꯆꯈꯠꯄꯒꯤ ꯆꯥꯡꯁꯤ ꯒꯥꯔꯤ ꯑꯗꯨꯒꯤ ꯁ꯭ꯄꯤꯗꯀꯤ ꯃꯈꯥ ꯄꯣꯜꯂꯤ꯫ ꯒꯥꯔꯤ ꯑꯗꯨꯅ ꯌꯥꯡꯅ ꯊꯧꯔꯤꯕ ꯃꯈꯩ, ꯕ꯭ꯔꯦꯛ ꯅꯦꯠꯄ ꯃꯇꯝꯗ ꯇꯣꯡꯂꯤꯕ ꯑꯩꯈꯣꯏꯅ ꯃꯥꯡꯗ ꯆꯈꯠꯄꯒꯤ ꯆꯥꯡ ꯍꯦꯟꯒꯅꯤ꯫ ꯑꯩꯈꯣꯏꯅ ꯂꯩꯔꯤꯕ ꯄ꯭ꯔꯤꯊꯤꯕꯤ ꯑꯁꯤꯁꯨ ꯌꯥꯝꯅ ꯌꯥꯡꯅ ꯎꯔꯨ ꯎꯔꯨ ꯎꯪꯂꯒ ꯂꯩꯕ ꯃꯔꯝꯅ, ꯄ꯭ꯔꯤꯊꯤꯕꯤꯅ ꯎꯪꯕꯁꯤ ꯈꯪꯂꯦꯞ ꯂꯦꯞꯄ ꯃꯇꯝꯗ ꯄ꯭ꯔꯤꯊꯤꯕꯤꯗ ꯂꯩꯔꯤꯕ ꯄꯣꯠꯁꯛ ꯈꯨꯗꯤꯡꯃꯛ ꯃꯃꯥꯡꯂꯣꯝꯗ ꯌꯥꯡꯅ ꯄꯥꯏꯊꯣꯛꯄꯅꯤ꯫ ꯃꯥꯒꯤ ꯃꯤꯔꯦꯀꯜ ꯊꯣꯛꯍꯟꯕ ꯉꯝꯕꯒꯤ ꯄꯋꯥꯔ ꯑꯗꯨꯅ ꯄꯨꯝꯅꯃꯛ ꯑꯣꯏꯍꯜꯂꯛꯄꯅꯤ꯫ ꯐꯣꯗꯔꯤꯟꯒꯦꯒꯤ ꯃꯁꯥꯗ ꯌꯥꯎꯔꯤꯕ ꯄꯋꯥꯔ ꯑꯗꯨꯕꯨ ꯄꯥꯝꯗꯕ, ꯍꯩꯅꯗꯕ, ꯂꯧꯊꯣꯛꯅꯤꯡꯕꯒꯤ ꯋꯥꯈꯜ ꯑꯃ ꯂꯥꯛꯂꯦ꯫ ꯃꯤꯁꯇꯔ ꯐꯣꯗꯔꯤꯟꯒꯦꯅ ꯃꯃꯥꯏ ꯇꯞꯅ ꯂꯩꯗꯨꯅ ꯌꯦꯡꯊꯣꯔꯛꯄ ꯃꯇꯝꯗ, ꯏꯁꯤꯡ ꯆꯕꯨꯜ ꯑꯃ ꯑꯇꯤꯌꯥ ꯊꯛꯇꯒꯤ ꯃꯍꯥꯛ ꯇꯝꯅ ꯄꯥꯏꯊꯔꯛꯄ ꯑꯗꯨ ꯎꯔꯛꯂꯝꯃꯤ꯫ ꯃꯁꯥꯗꯨ ꯑꯀꯤ ꯇꯨꯖꯨꯡꯕ ꯐꯥꯎꯕ ꯍꯧꯔꯛꯂꯝꯃꯤ꯫ "ꯃꯦꯗꯤꯛ, ꯃꯦꯗꯤꯛ, ꯑꯩꯅ ꯀꯧꯔꯤꯁꯤ ꯇꯥꯔꯗꯤ ꯅꯪ ꯑꯝꯇ ꯈꯨꯝꯃꯣ!" ꯀꯅꯥꯁꯨ ꯈꯨꯝꯂꯛꯇ꯭ꯔꯕ, ꯀꯅꯥꯒꯤꯁꯨ ꯈꯣꯟꯖꯦꯜ ꯇꯥꯗ꯭ꯔꯕ ꯑꯗꯨꯗ ꯃꯤꯁꯇꯔ ꯐꯣꯗꯔꯤꯟꯒꯦꯅ ꯑꯃꯨꯛꯁꯨ ꯏꯁꯤꯡ ꯆꯕꯨꯜ ꯑꯗꯨꯗ ꯍꯥꯏꯔꯛꯂꯝꯃꯤ, "ꯂꯦꯞꯄꯣ, ꯏꯁꯣꯔ ꯏꯕꯨꯡꯉꯣ, ꯑꯝꯇ ꯂꯦꯞꯍꯟꯕꯤꯔꯣ꯫ ꯏꯁꯤꯡ ꯅꯪ ꯑꯗꯨꯗ ꯂꯦꯞꯄꯣ ꯍꯥꯏꯕꯅꯤ꯫" ꯐꯣꯗꯔꯤꯟꯒꯦꯒꯤ ꯀꯃꯥꯟ ꯐꯪꯕꯗ ꯂꯦꯞꯈ꯭ꯔꯦ ꯏꯁꯤꯡ ꯆꯕꯨꯜ ꯑꯗꯨꯁꯨ꯫ ꯑꯃꯨꯛꯁꯨ ꯅꯣꯡꯂꯩ ꯅꯨꯡꯁꯤꯠ ꯑꯈꯥꯛ ꯑꯔꯥꯎꯁꯤꯡꯗꯨꯗ ꯐꯣꯗꯔꯤꯟꯒꯦꯅ ꯍꯥꯏꯔꯛꯂꯝꯃꯤ, "ꯃꯤꯀꯨꯞ ꯈꯔꯗ ꯑꯃꯨꯛꯇ ꯂꯦꯞꯈꯣ ꯍꯥꯏꯕꯅꯤ꯫ ꯑꯩ ꯋꯥꯈꯜ ꯃꯨꯟꯅ ꯑꯃꯨꯛꯇ ꯈꯟꯈꯤꯒꯦ꯫ ꯅꯣꯏ ꯉꯥꯏꯍꯥꯛꯇ ꯇꯨꯃꯤꯟꯅ ꯂꯩꯈꯣ꯫ ꯑꯩꯕꯨ ꯍꯧꯖꯤꯛ ꯀꯩꯗꯧ ꯍꯥꯏꯕꯅꯣ? ꯃꯦꯗꯤꯛꯇꯨꯅ ꯑꯩꯒꯤ ꯅꯥꯛꯇ ꯂꯩꯔꯕꯗꯤ ꯑꯩꯁꯨ ꯋꯥꯈꯜ ꯈꯔ ꯊꯣꯛꯀꯗꯕꯅꯤ꯫ ꯑꯩ ꯏꯇꯣꯝꯇ ꯀꯔꯤ ꯇꯧꯒꯗꯕꯅꯣ ꯍꯥꯏꯕ ꯑꯩ ꯒ꯭ꯌꯥꯟ ꯉꯥꯎꯔꯦ꯫" ꯉꯥꯏꯍꯥꯛꯀꯤ ꯃꯇꯨꯡ ꯐꯣꯗꯔꯤꯟꯒꯦ ꯋꯥꯈꯜ ꯂꯥꯛꯂꯦ꯫ ꯑꯥꯏꯗꯤꯌꯥ ꯑꯃ ꯊꯣꯔꯛꯂꯦ ꯃꯥꯒꯤ ꯃꯀꯣꯛꯇ꯫ "ꯍꯟꯗꯛ ꯑꯩꯅ ꯇꯧꯔꯤꯕ ꯑꯁꯤꯗ ꯑꯁꯣꯏ ꯑꯉꯥꯝ ꯌꯥꯎꯍꯟꯕꯤꯒꯅꯨꯀꯣ, ꯍꯦ ꯏꯁꯣꯔ ꯏꯕꯨꯡꯉꯣ꯫" ꯃꯃꯤꯠ ꯇꯞꯅ ꯎꯏꯁꯤꯟꯗꯨꯅ ꯁꯣꯔ ꯑꯃ ꯁꯥꯡꯅ ꯍꯣꯟꯗꯣꯛꯂꯒ ꯍꯥꯏꯔꯛꯂꯝꯃꯤ, "ꯑꯩꯅ ꯑꯣꯐ ꯍꯥꯏꯕ ꯋꯥꯍꯩꯁꯦ ꯍꯥꯏꯗ꯭ꯔꯤ ꯐꯥꯎꯕ ꯀꯩꯝꯇ ꯑꯍꯣꯡꯕ ꯂꯩꯍꯟꯕꯤꯈꯤꯅꯨ, ꯏꯁꯣꯔ ꯏꯕꯨꯡꯉꯣ꯫ ꯋꯥꯍꯩꯁꯤꯡꯁꯦ ꯍꯥꯏꯗ꯭ꯔꯤꯉꯩ ꯑꯩꯒꯤ ꯀꯃꯥꯟꯁꯤꯡꯁꯦ ꯑꯃꯠꯇ ꯑꯁꯦꯡꯕ ꯑꯣꯏꯅ ꯊꯣꯛꯍꯟꯕꯤꯒꯅꯨ꯫ ꯑꯣꯐ ꯍꯦꯛ ꯍꯥꯏꯔꯕ ꯃꯇꯨꯡ ꯀꯃꯥꯟꯁꯤꯡ ꯑꯗꯣ ꯂꯣꯏꯅ ꯊꯣꯛꯍꯟꯕꯤꯌꯨ꯫" ꯋꯥꯗꯨ ꯍꯥꯏꯔꯒ ꯅꯣꯡꯂꯩ ꯅꯨꯡꯁꯤꯠ ꯃꯔꯛꯇꯨꯗ ꯂꯥꯎꯗꯨꯅ ꯈꯣꯟꯖꯦꯜ ꯋꯥꯡꯈꯠꯅ ꯀꯃꯥꯟ ꯇꯧꯔꯛꯂꯝꯃꯤ꯫ "ꯑꯍꯥꯟꯕꯃꯛꯇꯗ ꯑꯩꯒꯤ ꯏꯁꯥꯗ ꯌꯥꯎꯔꯤꯕ ꯃꯤꯔꯦꯀꯜ ꯊꯣꯛꯍꯟꯕ ꯉꯝꯕꯒꯤ ꯄꯋꯥꯔꯁꯦ ꯂꯧꯊꯣꯛꯄꯤꯔꯣ꯫ ꯑꯩꯒꯤ will, ꯑꯩꯒꯤ ꯀꯃꯥꯟꯁꯤꯡꯁꯤꯁꯨ ꯏꯆꯝ ꯆꯝꯅ ꯑꯇꯩ ꯃꯤꯒ ꯃꯥꯟꯅꯕ ꯀꯃꯥꯟ ꯑꯃꯗꯤ will ꯑꯣꯏꯍꯜꯂꯣ꯫ ꯑꯗꯨꯒ ꯍꯧꯖꯤꯛ ꯍꯧꯖꯤꯛ ꯊꯣꯛꯂꯤꯕ ꯊꯧꯗꯣꯛꯁꯤꯡꯁꯤꯁꯨ ꯂꯣꯏꯅ ꯃꯥꯡꯍꯟꯕꯤꯌꯨ꯫ ꯑꯗꯨꯒ ꯑꯅꯤꯁꯨꯕꯗ, ꯑꯩꯅ ꯃꯤꯔꯦꯀꯜꯒꯤ ꯄꯋꯥꯔ ꯄꯥꯏꯗ꯭ꯔꯤꯉꯩ ꯃꯇꯝꯗ ꯂꯩꯔꯝꯕ ꯃꯐꯝꯗꯨꯗ ꯂꯩꯍꯜꯂꯨ꯫" ꯂꯣꯡ ꯗ꯭ꯔꯦꯒꯣꯟꯗ ꯂꯦꯟꯇꯔꯟꯗꯨꯅ ꯃꯊꯛ ꯃꯈꯥ ꯑꯣꯟꯊꯣꯛꯂꯒ ꯂꯩꯇ꯭ꯔꯤꯉꯩ ꯇꯟꯖꯥꯗꯨꯗ ꯑꯣꯏꯈꯤꯕ ꯐꯤꯕꯝꯗꯨꯗ ꯑꯗꯨꯝ ꯂꯩꯍꯟꯕꯤꯌꯨ꯫ ꯑꯗꯨꯒ ꯑꯩꯒꯤ ꯏꯁꯥꯗ ꯃꯤꯔꯦꯀꯜ ꯊꯣꯛꯍꯟꯕ ꯉꯝꯕꯒꯤ ꯄꯋꯥꯔ ꯄꯤꯔꯝꯃꯤ ꯍꯥꯏꯕꯁꯤꯁꯨ ꯂꯣꯏꯅ ꯀꯥꯎꯍꯟꯕꯤꯌꯨ꯫ ꯒ꯭ꯌꯥꯟ ꯇꯥꯔꯅꯤꯀꯣ ꯑꯩꯅ ꯍꯥꯏꯔꯤꯁꯦ? ꯑꯩꯉꯣꯟꯗ ꯃꯤꯔꯦꯀꯜꯒꯤ ꯄꯋꯥꯔꯁꯨ ꯌꯥꯎꯍꯟꯕꯤꯔꯅꯨ꯫ ꯅꯍꯥꯟ ꯑꯩꯅ ꯂꯣꯡ ꯗ꯭ꯔꯦꯒꯣꯟ ꯕꯥꯔꯗ ꯂꯩꯈꯤꯕ ꯐꯤꯕꯝ ꯑꯗꯨꯗ ꯑꯗꯨꯝ ꯂꯩꯍꯟꯕꯤꯌꯨ꯫ ꯋꯥꯗꯨ ꯍꯥꯏꯔꯒ ꯃꯤꯁꯇꯔ ꯐꯣꯗꯔꯤꯟꯒꯦꯗꯨ ꯃꯃꯤꯠ ꯆꯦꯠꯆꯦꯠ ꯎꯏꯁꯤꯟꯅꯗꯨꯅ ꯀꯟꯅ ꯍꯥꯏꯔꯛꯂꯝꯃꯤ, "ꯑꯣꯐ!" ꯊꯪꯅꯕ ꯃꯤꯀꯨꯞꯇ ꯄꯨꯝꯅꯃꯛ ꯂꯣꯏꯅ ꯍꯣꯡꯈ꯭ꯔꯦ꯫ ꯍꯥꯟꯅꯒꯤ ꯐꯤꯕꯝ ꯀꯥꯏꯔꯕ ꯄ꯭ꯔꯤꯊꯤꯕꯤꯒꯤ ꯁꯛꯇꯝꯗꯨ ꯑꯃꯠꯇ ꯑꯣꯏꯈꯤꯗ꯭ꯔꯦ꯫ ꯑꯍꯥꯟꯕ ꯑꯣꯏꯅ ꯂꯩꯔꯝꯕ ꯌꯥꯝꯅ ꯅꯣꯔꯃꯦꯜ ꯑꯣꯏꯕ ꯄ꯭ꯔꯤꯊꯤꯕꯤ ꯑꯗꯨ ꯑꯣꯏꯅ ꯑꯣꯏꯈ꯭ꯔꯦ꯫ ꯐꯣꯗꯔꯤꯟꯒꯦ ꯃꯁꯥꯗꯨ ꯂꯩꯃꯥꯏꯗ ꯂꯣꯡꯅ ꯇꯥꯔꯝꯕꯗꯒꯤ ꯆꯞ ꯌꯨꯡꯅ ꯂꯦꯞꯂꯒ ꯂꯩꯕꯒꯨꯝ ꯃꯁꯥꯗ ꯐꯥꯎꯍꯜꯂꯤ꯫ ꯇꯟꯖꯥꯗꯨꯗ ꯈꯣꯟꯖꯦꯜ ꯑꯃꯅ ꯍꯥꯏꯔꯛꯂꯝꯃꯤ, "ꯑꯗꯨꯗꯤ ꯅꯪꯅ ꯑꯗꯨꯃꯥꯏꯅ ꯍꯥꯏꯖꯕꯩ ꯋꯥꯅꯤꯗꯅ꯫" ꯃꯤꯁꯇꯔ ꯐꯣꯗꯔꯤꯟꯒꯦ ꯃꯥꯒꯤ ꯃꯃꯤꯠꯇꯨ ꯐꯠ ꯄꯥꯡꯊꯣꯔꯛꯂꯝꯃꯤ꯫ ꯍꯧꯖꯤꯛꯇꯤ ꯃꯥ ꯂꯣꯡ ꯗ꯭ꯔꯦꯒꯣꯟ ꯕꯥꯔ ꯑꯗꯨꯗ ꯂꯩꯔꯦ꯫ ꯇꯣꯗꯤ ꯕꯤꯃꯤꯁ ꯃꯈꯣꯏ ꯑꯅꯤꯁꯨ ꯍꯥꯟꯅꯒꯤ ꯃꯇꯧꯒꯨꯝ ꯃꯤꯔꯦꯀꯜ ꯑꯁꯤ ꯑꯣꯏꯊꯣꯛꯄ ꯌꯥꯏ ꯌꯥꯗꯦ ꯍꯥꯏꯕꯒꯤ ꯇꯣꯄꯤꯛꯁꯤꯗ ꯃꯔꯩ ꯌꯦꯠꯅꯗꯨꯅ ꯂꯩꯔꯝꯃꯤ꯫ ꯃꯤꯁꯇꯔ ꯐꯣꯗꯔꯤꯟꯒꯦ ꯃꯥꯒꯤ ꯃꯁꯥꯗ ꯀꯔꯤꯒꯨꯝꯕ ꯊꯧꯗꯣꯛ ꯅꯤꯡꯁꯤꯡꯕ ꯉꯝꯗꯕꯒꯨꯝ ꯍꯧꯖꯤꯛ ꯉꯥꯏꯍꯥꯛꯀꯤ ꯃꯃꯥꯡꯗ ꯀꯔꯤꯒꯨꯝꯕ ꯈꯔ ꯊꯣꯛꯈꯤꯕꯒꯨꯝ ꯈꯜꯍꯜꯂꯤ꯫ ꯑꯗꯨꯕꯨ ꯗꯥꯏꯔꯦꯛ ꯑꯣꯏꯅ ꯃꯌꯦꯛ ꯁꯦꯡꯅ ꯅꯤꯡꯁꯤꯡꯕꯗꯤ ꯉꯝꯗ꯭ꯔꯦ꯫ ꯍꯧꯖꯤꯛꯇꯤ ꯃꯌꯥꯝꯅꯁꯨ ꯁꯣꯏꯗꯅ ꯈꯪꯂꯝꯂꯒꯅꯤ, ꯃꯤꯁꯇꯔ ꯐꯣꯗꯔꯤꯟꯒꯦ ꯃꯥꯒꯤ ꯃꯁꯥꯗ ꯌꯥꯎꯕ ꯃꯤꯔꯦꯀꯜ ꯊꯣꯛꯍꯟꯕ ꯉꯝꯕꯒꯤ ꯄꯋꯥꯔ ꯑꯗꯨ ꯃꯥꯡꯈꯤꯕ ꯅꯠꯇꯅ ꯑꯇꯩ ꯀꯔꯤꯁꯨ ꯑꯍꯣꯡꯕ ꯂꯩꯔꯝꯗꯦ꯫ ꯍꯥꯟꯅ ꯑꯣꯏꯔꯝꯕ ꯁꯛꯐꯝꯗꯨꯗ ꯑꯗꯨꯃꯛ ꯍꯟꯖꯤꯜꯂꯛꯏ꯫ ꯋꯥꯔꯤꯁꯤꯒꯤ ꯑꯍꯥꯟꯕ ꯁꯔꯨꯛꯇ ꯂꯣꯡ ꯗ꯭ꯔꯦꯒꯣꯟꯗ ꯑꯣꯏꯈꯤꯕ ꯁꯛꯇꯝ, ꯉꯥꯡꯅꯈꯤꯕ ꯋꯥꯔꯤ ꯑꯃꯗꯤ ꯇꯧꯈꯤꯕ ꯄꯨꯝꯕꯗꯨ ꯍꯧꯖꯤꯛꯇꯤ ꯂꯣꯏꯅ ꯍꯟꯖꯤꯜꯂꯛꯂꯦ꯫ ꯃꯤꯁꯇꯔ ꯐꯣꯗꯔꯤꯟꯒꯦꯅ ꯍꯧꯖꯤꯛ ꯉꯥꯏꯍꯥꯛꯀꯤ ꯃꯃꯥꯡꯗ ꯀꯃꯥꯟ ꯇꯧꯈꯤꯕ ꯑꯗꯨꯒꯤ ꯃꯇꯦꯡꯅ ꯐꯣꯗꯔꯤꯟꯒꯦ ꯑꯃꯗꯤ ꯑꯇꯣꯞꯄ ꯃꯤꯁꯛ ꯑꯃꯠꯇꯅꯁꯨ ꯈꯪꯕ ꯉꯝꯗ꯭ꯔꯦ, ꯅꯤꯡꯁꯤꯡꯕꯁꯨ ꯉꯝꯗ꯭ꯔꯦ꯫ ꯍꯧꯖꯤꯛ ꯉꯥꯏꯍꯥꯛꯀꯤ ꯃꯃꯥꯡꯗ ꯄ꯭ꯔꯤꯊꯤꯕꯤꯅ ꯈꯣꯡꯆꯠ ꯂꯦꯞꯈꯤꯕꯒꯤ ꯑꯗꯨꯁꯨ꯫ ꯃꯤꯁꯇꯔ ꯐꯣꯗꯔꯤꯟꯒꯦꯒꯤ ꯍꯥꯟꯅꯒꯤ ꯃꯑꯣꯡ ꯃꯇꯧ ꯍꯣꯡꯗꯕ ꯑꯃꯒꯨꯝ ꯍꯧꯖꯤꯛꯁꯨ ꯃꯥ ꯃꯤꯔꯦꯀꯜꯗ ꯊꯥꯖꯗꯕ ꯃꯤꯁꯛ ꯑꯃ ꯑꯣꯏꯔꯤ꯫ ꯃꯤꯁꯇꯔ ꯐꯣꯗꯔꯤꯟꯒꯦꯅ ꯍꯥꯏꯔꯛꯂꯝꯃꯤ, "ꯑꯩꯅ ꯑꯃꯨꯛꯁꯨ ꯍꯥꯏꯔꯤꯕꯁꯤꯅꯤ, ꯇꯣꯗꯤ ꯕꯤꯃꯤꯁ, ꯃꯤꯔꯦꯀꯜ ꯍꯥꯏꯔꯤꯕꯁꯤ ꯑꯣꯏꯕ ꯌꯥꯔꯣꯏꯗꯕ, ꯏꯝꯄꯣꯁꯤꯕꯜ ꯑꯣꯏꯕ ꯊꯕꯛꯅꯤꯅꯦ꯫ ꯅꯪꯅ ꯑꯩꯉꯣꯟꯗ ꯍꯥꯏꯅꯤꯡꯕ ꯍꯥꯏꯖꯧ, ꯌꯦꯠꯅꯤꯡꯕ ꯃꯔꯩꯁꯨ ꯌꯦꯠꯆꯧ꯫ ꯑꯩꯗꯤ ꯅꯪꯉꯣꯟꯗ ꯄ꯭ꯔꯨꯐ ꯄꯤꯕ ꯉꯝꯕꯅꯤ꯫ ꯃꯤꯔꯦꯀꯜ ꯍꯥꯏꯕꯁꯤ ꯑꯣꯏꯊꯣꯛꯇꯦ ꯍꯥꯏꯕꯗꯣ꯫" ꯇꯣꯗꯤ ꯕꯤꯃꯤꯁꯅ ꯀꯔꯦꯝꯅꯕꯣꯏ ꯀꯩꯑꯣꯏ ꯍꯥꯏꯔꯛꯂꯝꯃꯤ꯫ "ꯑꯗꯨꯅ ꯅꯪꯅ ꯈꯟꯖꯕ ꯅꯪꯒꯤ ꯋꯥꯈꯜꯅꯤꯗꯅ, ꯅꯪꯅ ꯉꯝꯃꯗꯤ ꯍꯧꯖꯤꯛꯃꯛ ꯄ꯭ꯔꯨꯐ ꯄꯤꯌꯨꯅꯦ꯫" ꯃꯤꯁꯇꯔ ꯐꯣꯗꯔꯤꯟꯒꯦꯅ ꯑꯃꯨꯛ ꯍꯥꯏꯔꯛꯂꯝꯃꯤ꯫ "ꯌꯦꯡꯉꯨ ꯕꯤꯃꯤꯁ, ꯃꯤꯔꯦꯀꯜ ꯍꯥꯏꯕꯁꯤ ꯀꯔꯤꯅꯣ ꯍꯥꯏꯕꯗꯨ ꯍꯥꯟꯅ ꯃꯁꯛ ꯈꯪꯈꯤꯁꯦ꯫ ꯃꯤꯔꯦꯀꯜ ꯍꯥꯏꯕꯁꯦ ꯍꯧꯖꯤꯛ ꯍꯧꯖꯤꯛ ꯑꯩꯈꯣꯏꯒꯤ ꯃꯥꯡꯗ ꯎꯔꯤꯕ ꯊꯣꯛꯂꯤꯕ ꯊꯧꯗꯣꯛ ꯃꯌꯥꯝ ꯑꯁꯤꯒꯤ ꯑꯣꯟꯅ ꯇꯩꯅꯕ ꯅꯦꯆꯔꯦꯜ ꯂꯣꯁꯀꯤ ꯃꯥꯌꯣꯛꯇ ꯂꯩꯕ ꯍꯥꯏꯕꯅꯤ꯫" ꯐꯣꯗꯔꯤꯟꯒꯦꯅ ꯋꯥꯍꯩ ꯑꯁꯤ ꯍꯥꯏꯔꯒ ꯋꯥꯔꯤ ꯑꯁꯤꯁꯨ ꯂꯣꯏꯁꯤꯟꯈꯤ꯫ ꯊꯧꯗꯣꯛ ꯑꯁꯤꯒꯤ ꯃꯇꯨꯡ ꯏꯟꯅ ꯃꯤꯁꯇꯔ ꯐꯣꯗꯔꯤꯟꯒꯦꯅ ꯄ꯭ꯔꯨꯐ ꯄꯤꯕ ꯃꯇꯝꯗ ꯂꯦꯟꯇꯔꯟ ꯑꯗꯨꯁꯨ ꯁꯤꯖꯤꯟꯅꯈꯤꯕ꯭ꯔꯥ, ꯁꯤꯖꯤꯟꯅꯗꯕ꯭ꯔꯥ? ꯅꯠꯇ꯭ꯔꯒ ꯃꯤꯔꯦꯀꯜꯒꯤ ꯄꯋꯥꯔ ꯑꯗꯨ ꯃꯉꯣꯟꯗ ꯂꯥꯛꯈꯤꯕ꯭ꯔꯥ, ꯅꯠꯇ꯭ꯔꯒ ꯂꯥꯛꯈꯤꯗꯕ꯭ꯔꯥ? ꯑꯁꯤꯅꯆꯤꯡꯕꯁꯨ ꯑꯩꯈꯣꯏꯅ ꯈꯪꯕ ꯉꯝꯈꯤꯗ꯭ꯔꯦ꯫